ꯃꯌꯥꯝꯕꯨ ꯑꯍꯥꯟꯕꯃꯛꯇꯗ ꯃꯅꯤꯄꯨꯔꯤ ꯋꯥꯔꯤ ꯌꯨꯝꯖꯥꯎꯅ ꯃꯌꯥꯝꯕꯨ ꯑꯃꯨꯛꯀ ꯍꯟꯅ ꯄꯨꯅꯦꯝꯖꯔꯤ꯫ ꯉꯁꯤꯁꯨ ꯑꯩꯈꯣꯏꯅ ꯃꯌꯥꯝꯒꯤꯗꯃꯛꯇꯅꯤ ꯍꯥꯏꯗꯅ ꯐꯨꯜ ꯍꯣꯔꯔ ꯁ꯭ꯇꯣꯔꯤ ꯑꯃ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤ ꯂꯤꯊꯣꯛꯆꯔꯛꯄ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯃꯌꯥꯝꯅ ꯄꯨꯛꯆꯦꯜ ꯆꯥꯎꯅ ꯉꯥꯛꯄꯤꯌꯨ꯫ ꯑꯗꯨꯒ ꯑꯃꯅ, ꯋꯥꯔꯤ ꯑꯁꯤ ꯍꯤꯡꯂꯤꯕ ꯅꯠꯇ꯭ꯔꯒ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯅ ꯏꯖꯕ ꯋꯥꯔꯤ ꯅꯠꯆꯗꯦ꯫ ꯚꯥꯞꯅ ꯃꯄꯨꯡ ꯐꯥꯅ ꯁꯥꯒꯠꯆꯗꯨꯅ ꯏꯖꯕ ꯑꯗꯨꯒꯨꯝꯕ ꯋꯥꯔꯤ ꯑꯃꯈꯛꯅꯤ꯫ ꯐꯔꯦ ꯃꯌꯥꯝ, ꯑꯗꯨꯗꯤ ꯋꯥꯔꯤ ꯑꯁꯤ ꯍꯧꯅꯕ ꯇꯧꯖꯔꯛꯂꯒꯦ꯫ ꯉꯁꯤꯒꯤ ꯋꯥꯔꯤ ꯑꯁꯤꯒꯤ ꯃꯃꯤꯡ ꯑꯁꯤꯕ ꯍꯛꯆꯥꯡ꯫ ꯑꯕꯣꯊꯦ, ꯅꯨꯃꯤꯗꯥꯡ ꯋꯥꯏꯔꯝꯒꯤ ꯃꯇꯝꯅꯤ꯫ ꯃꯁꯥꯁꯤ ꯏꯔꯨ ꯃꯥꯏꯊ ꯂꯨꯖꯗꯅ ꯑꯗꯨꯃꯛ ꯂꯩꯔꯝꯃꯤ꯫ ꯑꯕꯣꯊꯦ, ꯃꯍꯥꯛꯀꯤ ꯃꯃꯥ ꯃꯦꯝꯃꯁꯨ ꯏꯃꯨꯡꯗ ꯆꯥꯛ ꯊꯣꯡꯗꯨꯅ ꯂꯩꯔꯤ꯫ ꯃꯅꯤꯡ ꯊꯣꯡ ꯑꯗꯨꯗ ꯑꯕꯣꯊꯦ ꯏꯔꯨ ꯃꯥꯏꯊ ꯂꯨꯖꯗꯨꯅ ꯑꯗꯨꯃꯛ ꯂꯩꯕꯅꯤ꯫ ꯑꯁꯨꯝꯅ ꯑꯕꯣꯊꯦꯅ ꯏꯔꯨꯖꯔꯤꯉꯩ ꯃꯇꯝꯗ ꯃꯈꯣꯏꯒ ꯊꯪꯅꯕꯗ ꯂꯩꯔꯤꯕ ꯁꯅꯥꯍꯜ ꯑꯗꯨ ꯄ꯭ꯔꯞ ꯄ꯭ꯔꯞ ꯊꯣꯛꯂꯛꯏ꯫ ꯑꯗꯨꯒ ꯃꯁꯥ ꯃꯊꯟꯇ ꯋꯥꯄꯜꯂꯣꯝꯗ ꯑꯗꯨꯃꯛ ꯃꯨꯟꯅ ꯌꯦꯡꯗꯨꯅ ꯂꯩ꯫ ꯑꯕꯣꯊꯦꯗꯤ ꯋꯥꯈꯜꯗ ꯀꯩꯁꯨ ꯊꯣꯏꯗꯣꯛꯄ ꯑꯃꯠꯇ ꯈꯟꯕ ꯂꯩꯇꯦ꯫ ꯃꯍꯥꯛꯀꯤ ꯏꯔꯨꯖꯐꯝ ꯊꯣꯛꯄ ꯑꯗꯨꯃꯛ ꯂꯨꯖꯗꯨꯅ ꯑꯗꯨꯃꯛ ꯂꯩꯔꯤ꯫ ꯑꯁꯨꯝꯅ ꯁꯅꯥꯍꯜ, ꯉꯁꯥꯏ ꯃꯈꯩꯗꯒꯤ ꯃꯍꯥꯛꯅ ꯑꯗꯨꯝ ꯆꯨꯝꯗ꯭ꯔꯤꯡ ꯆꯨꯝꯅ ꯂꯦꯞꯄꯒ ꯂꯩꯔꯤꯕꯗꯨ ꯃꯇꯝ ꯐꯅ ꯁꯥꯡꯂꯛꯂꯤ꯫ ꯑꯕꯣꯊꯦ ꯃꯍꯥꯛꯁꯨ ꯀꯔꯤꯅꯣ ꯍꯥꯏꯗꯅ ꯋꯥꯈꯜꯗ ꯈꯔ ꯈꯟꯕ ꯍꯧꯔꯛꯂꯤ꯫ ꯑꯦ, ꯏꯄꯨ ꯁꯅꯥꯍꯜꯁꯤ ꯋꯥꯄꯜ ꯑꯁꯣꯝꯗ ꯃꯃꯥꯏꯁꯤ ꯂꯩꯔꯒ ꯑꯗꯨꯝ ꯌꯦꯡꯉꯤꯕꯁꯤꯅ ꯀꯔꯤꯅꯣ? ꯅꯠꯇꯦ, ꯃꯍꯥꯛꯀꯤꯁꯤꯕꯨ ꯀꯩꯗꯧꯔꯤꯕꯖꯥꯠꯅꯣ? ꯑꯁꯤ ꯍꯥꯏꯔꯒ ꯑꯕꯣꯊꯦ ꯃꯍꯥꯛꯀꯤ ꯋꯥꯈꯜꯗ ꯖꯥꯠ ꯖꯥꯠ ꯈꯜꯂꯤ꯫ ꯑꯕꯣꯊꯦ ꯀꯔꯤꯒꯨꯝꯕ ꯑꯃꯠꯇꯗꯤ ꯀꯧꯕ ꯈꯣꯠꯄ ꯇꯧꯗꯦ꯫ ꯑꯕꯣꯊꯦ ꯋꯥꯈꯜꯗꯁꯨ ꯈꯟꯕ ꯂꯦꯞꯇꯦ꯫ ꯃꯥꯒꯤꯁꯤ ꯋꯥꯄꯜ ꯑꯁꯤ ꯃꯁꯤꯡ ꯊꯤꯔꯤꯕ ꯖꯥꯠꯂꯥ? ꯃꯣꯏꯒꯤ ꯋꯥꯁꯤꯁꯨ ꯍꯥꯏꯒꯨꯝꯗꯅ ꯑꯁꯨꯛꯀꯤ ꯃꯇꯤꯛ ꯌꯥꯝꯅ ꯁꯣꯡꯗꯤ ꯁꯣꯡꯉꯤꯗ꯫ ꯁꯨꯛꯁꯨ ꯌꯥꯝꯅ ꯁꯨꯛꯄ꯫ ꯑꯩꯕꯨ ꯍꯥꯏꯐꯦꯠꯇꯪ ꯀꯧꯁꯤꯔꯥ? ꯀꯧꯒꯦ꯫ ꯏꯄꯨ! ꯏꯄꯨ! ꯑꯁꯨꯝꯅ ꯀꯧꯕ ꯃꯇꯝꯗ ꯁꯅꯥꯍꯜ ꯍꯟꯅ ꯐꯥꯎꯕ ꯌꯦꯡꯂꯛꯇꯦ꯫ ꯑꯕꯣꯊꯦ ꯃꯍꯥꯛꯀꯤ ꯋꯥꯈꯜꯗꯁꯨ ꯃꯍꯥꯛꯅ ꯌꯦꯡꯂꯛꯇ꯭ꯔꯤꯕꯁꯤ ꯀꯔꯤ ꯃꯔꯝꯒꯤꯅꯣ ꯍꯥꯏꯔꯒ ꯃꯍꯥꯛꯀꯤ ꯋꯥꯈꯜꯗꯁꯨ ꯖꯥꯠ ꯖꯥꯠ ꯈꯜꯂꯛꯑꯕꯅꯤ꯫ ꯑꯦ, ꯀꯩꯅꯣ ꯃꯁꯤꯒꯤ ꯑꯍꯜ ꯑꯁꯤ ꯑꯩꯉꯣꯟꯗꯒ ꯁꯥꯎꯔꯤꯕ꯭ꯔꯥ? ꯁꯥꯎꯐꯝ ꯊꯣꯛꯇꯦꯗ, ꯃꯅꯥꯁꯨ ꯄꯪꯗꯕꯅꯤꯗ꯫ ꯑꯗꯨꯒ ꯀꯩꯒꯤꯅꯣ ꯃꯥꯅ ꯑꯩꯅ ꯀꯧꯔꯤꯕꯁꯤꯗ ꯌꯦꯡꯂꯛꯇ꯭ꯔꯤꯕꯁꯤꯅ? ꯏꯄꯨ! ꯏꯄꯨ ꯁꯅꯥꯍꯜ! ꯑꯁꯨꯝꯅ ꯀꯧꯕ ꯃꯇꯝꯗ ꯑꯕꯣꯊꯦꯒꯤ ꯈꯣꯟꯖꯦꯜ ꯑꯗꯨ ꯇꯥꯔꯕ ꯃꯥꯜꯂꯤ꯫ ꯉꯁꯥꯏ ꯃꯈꯩ ꯑꯕꯣꯊꯦꯅ ꯀꯧꯔꯤꯕ ꯃꯌꯥꯝ ꯑꯁꯤ ꯃꯍꯥꯛꯁꯨ ꯇꯥꯏ, ꯑꯗꯨꯕꯨ ꯈꯨꯝꯂꯣꯏ ꯌꯥꯎꯅ ꯃꯍꯥꯛꯁꯨ ꯈꯨꯝꯗꯕꯅꯤ꯫ ꯑꯁꯨꯝꯅ ꯂꯩꯔꯤꯉꯩ ꯃꯇꯝꯗ ꯁꯥꯅꯍꯜ ꯃꯃꯥꯏ ꯑꯁꯤ ꯇꯞꯅ ꯇꯞꯅ ꯂꯩꯊꯣꯔꯛꯂꯤ꯫ ꯑꯗꯨꯒ ꯃꯍꯥꯛꯅ ꯑꯁꯨꯝꯅ ꯍꯥꯏꯔꯛꯏ, "ꯍꯥꯏ, ꯑꯕꯣꯊꯦ, ꯀꯩꯗꯧꯔꯒꯦꯅꯦ ꯑꯩꯕꯨ ꯂꯥꯛꯀꯧ ꯂꯥꯛꯀꯧ ꯀꯧꯔꯤꯕꯗꯣ?" "ꯏꯄꯨ, ꯏꯄꯨꯅ ꯉꯁꯥꯏꯗꯒꯤ ꯋꯥꯄꯜ ꯃꯔꯛꯇ ꯑꯗꯨꯝ ꯃꯨꯟꯅ ꯌꯦꯡꯗꯨꯅ ꯂꯩꯔꯤꯕꯗꯨꯕꯨ ꯀꯩꯗꯧꯕ ꯌꯥꯎꯔꯒꯦ?" "ꯍꯥ? ꯅꯪꯕꯨ ꯋꯥꯄꯜ ꯃꯔꯛꯇ ꯌꯦꯡꯕꯁꯦ ꯑꯩꯅ ꯉꯁꯥꯏꯗꯒꯤ ꯌꯦꯡꯉꯤꯁꯤ ꯅꯪꯕꯨ ꯎꯕ꯭ꯔꯣ?" ꯑꯁꯨꯝꯅ ꯍꯥꯏꯔꯛꯄ ꯃꯇꯝꯗ ꯏꯉꯛ ꯉꯛꯂꯤ꯫ ꯉꯁꯥꯏ ꯃꯈꯩꯗꯒꯤ ꯏꯔꯨ ꯃꯥꯏꯊ ꯂꯨꯖꯗꯅ ꯑꯕꯣꯊꯦꯁꯨ ꯂꯩꯕꯅꯤ, ꯑꯗꯨꯕꯨ ꯁꯅꯥꯍꯜꯅ ꯇꯧꯔꯤꯕ ꯄꯨꯝꯅꯃꯛꯁꯤꯡ ꯑꯁꯤ ꯃꯍꯥꯛꯁꯨ ꯎꯔꯤ꯫ ꯑꯗꯨ ꯑꯣꯏꯕ ꯇꯥꯔꯕꯗꯤ ꯁꯅꯥꯍꯜꯁꯨ ꯑꯕꯣꯊꯦꯅ ꯏꯔꯨꯖꯔꯤꯕꯁꯤ ꯃꯍꯥꯛꯁꯨ ꯎꯐꯝ ꯊꯣꯛꯏ ꯍꯥꯏꯗꯅ ꯑꯕꯣꯊꯦꯁꯨ ꯈꯜꯂꯛꯏ꯫ ꯑꯕꯣꯊꯦꯅ, "ꯍꯣꯏ ꯏꯄꯨ, ꯉꯁꯥꯏꯗꯒꯤ ꯏꯄꯨꯅ ꯋꯥꯄꯜ ꯃꯔꯛ ꯑꯗꯣꯝꯗ ꯑꯗꯨꯝ ꯃꯨꯟꯅ ꯌꯦꯡꯗꯨꯅ ꯂꯩꯕꯗꯣ ꯑꯩꯁꯨ ꯎꯖꯕ ꯏꯄꯨ꯫" "ꯀꯩꯁꯨ ꯅꯠꯇꯦꯗ, ꯋꯥꯄꯜ ꯑꯁꯤ ꯁꯤꯗꯩꯁꯤꯗ ꯀꯅꯥꯒꯨꯝꯕ ꯑꯃ ꯆꯪꯈꯤꯕ꯭ꯔꯥ ꯍꯥꯏꯗꯨꯅ ꯑꯩꯁꯤ ꯃꯨꯟꯅ ꯌꯦꯡꯗꯨꯅ ꯂꯩꯕꯅꯤ꯫" ꯑꯕꯣꯊꯦ ꯁꯅꯥꯍꯜꯒꯤ ꯋꯥꯐꯝ ꯑꯁꯤꯗ, "ꯑꯦ, ꯏꯄꯨ, ꯀꯅꯥ ꯆꯪꯈꯤꯒꯦ?" "ꯈꯪꯗꯦꯗ, ꯁꯤꯗꯩꯁꯤꯗ ꯃꯨꯔꯨꯝ ꯃꯨꯔꯨꯝ ꯁꯣꯟꯕꯒꯨꯝꯕ ꯃꯈꯣꯜ ꯈꯔ ꯇꯥꯔꯛꯄ꯫ ꯅꯪꯕꯨ ꯉꯁꯥꯏ ꯃꯈꯩꯗꯒꯤ ꯏꯔꯨꯖꯗꯨꯅ ꯂꯩꯔꯤꯕꯗꯨ ꯇꯥꯕꯨ ꯇꯥꯗꯕ꯭ꯔꯣ?" "ꯏꯄꯨ, ꯑꯩꯗꯤ ꯉꯁꯥꯏ ꯃꯈꯩꯗꯒꯤ ꯂꯨꯖꯕꯅꯤꯅ ꯏꯁꯤꯡ ꯆꯥꯏꯊꯕꯒꯤ ꯃꯈꯣꯜ ꯀꯩ ꯀꯔꯥ, ꯑꯁꯤꯒꯤ ꯃꯌꯥꯝ ꯑꯁꯤꯅ ꯑꯩꯁꯦ ꯑꯃꯠꯇ ꯇꯥꯗ꯭ꯔꯦ꯫" "ꯐꯔꯦ, ꯐꯔꯦ, ꯑꯗꯨꯗꯤ ꯅꯪꯁꯨ ꯂꯨꯖꯍꯧꯔꯣ, ꯑꯩꯁꯨ ꯑꯗꯨꯝ ꯆꯪꯉꯒꯦꯀꯣ꯫" ꯑꯁꯤ ꯍꯥꯏꯔꯒ ꯁꯅꯥꯍꯜ ꯑꯗꯨꯃꯛ ꯆꯪꯈ꯭ꯔꯦ꯫ ꯁꯅꯥꯍꯜꯅ ꯆꯪꯈꯤꯕ ꯃꯇꯝ ꯑꯗꯨꯗ ꯃꯍꯥꯛꯀꯤ ꯃꯅꯤꯡꯗ ꯃꯨꯁꯤꯟ ꯃꯨꯕ ꯃꯤꯇꯝ ꯑꯃ ꯃꯍꯥꯛꯀꯤ ꯃꯇꯨꯡꯗ ꯏꯟꯅꯔꯒ ꯆꯠꯈꯤꯕꯗꯨ ꯑꯕꯣꯊꯦ ꯃꯌꯦꯛ ꯁꯦꯡꯅ ꯎꯍꯧꯔꯦ꯫ ꯑꯕꯣꯊꯦꯅ, "ꯑꯦ, ꯀꯩꯅꯣ? ꯃꯥꯒꯤ ꯃꯇꯨꯡ ꯑꯁꯤꯗ ꯀꯅꯥꯒꯨꯝꯕ ꯑꯃ ꯇꯨꯡ ꯏꯟꯅꯔꯒ ꯆꯠꯈꯤꯕꯁꯤ, ꯁꯤꯕꯨ ꯀꯔꯤꯅꯣ?" ꯑꯁꯤ ꯍꯥꯏꯔꯒ ꯑꯕꯣꯊꯦ ꯋꯥꯈꯜꯗ ꯖꯥꯠ ꯖꯥꯠ ꯌꯥꯝꯅ ꯈꯜꯂꯤ꯫ ꯑꯕꯣꯊꯦꯁꯨ ꯃꯁꯥꯁꯤ ꯍꯟꯅ ꯌꯦꯡꯕ ꯃꯇꯝꯗ ꯃꯈꯣꯏꯒꯤ ꯋꯥꯄꯜ ꯑꯗꯣꯝꯗꯣ ꯌꯦꯡꯅ ꯌꯦꯡꯅ ꯃꯍꯥꯛꯁꯨ ꯃꯁꯥꯁꯤ ꯀꯤꯁꯤꯜꯂꯛꯂꯤ꯫ ꯄ꯭ꯔꯞ ꯄ꯭ꯔꯞ ꯂꯨꯖꯕ ꯂꯣꯏꯁꯤꯜꯂꯕ ꯃꯇꯨꯡꯗ ꯃꯍꯥꯛꯁꯨ ꯏꯃꯨꯡꯗ ꯆꯪꯂꯛꯄꯅꯤ꯫ ꯑꯕꯣꯊꯦꯅ ꯏꯃꯨꯡꯗ ꯍꯦꯛ ꯆꯪꯂꯛꯄ ꯃꯇꯝꯗ ꯃꯃꯥ ꯃꯦꯝꯃꯅ, "ꯍꯥꯏ, ꯀꯅꯥꯒꯅꯣ ꯅꯪꯒ ꯋꯥꯔꯤ ꯁꯥꯟꯅꯔꯤꯕꯗꯣ? ꯍꯥ?" "ꯏꯃꯥ, ꯁꯤꯒꯤ ꯊꯪꯅꯕꯒꯤ ꯏꯄꯨ ꯁꯅꯥꯍꯜꯒꯅꯤ꯫" "ꯑꯦ, ꯅꯕꯥꯅꯤꯗꯤ ꯀꯔꯤ ꯋꯥꯔꯤ ꯁꯥꯟꯅꯔꯤꯕ?" "ꯏꯃꯥ, ꯈꯪꯗꯦ꯫ ꯏꯄꯨ ꯁꯅꯥꯍꯜꯁꯤ ꯃꯊꯟꯇ ꯃꯨꯔꯨꯝ ꯃꯨꯔꯨꯝ ꯁꯣꯜꯂꯒ ꯀꯩꯒꯨꯝꯕ ꯑꯃ ꯇꯧꯕꯒꯨꯝ ꯃꯥꯜꯂꯤ꯫ ꯃꯃꯥꯏ ꯑꯁꯤ ꯂꯩꯊꯣꯛꯂꯒ, ꯑꯁ, ꯈꯪꯗꯦ꯫ ꯑꯩꯗꯤ ꯏꯁꯥꯁꯤ ꯀꯌꯥ ꯍꯩꯅꯗꯦꯀꯣ꯫ ꯑꯗꯨꯒ ꯑꯩꯅ ꯀꯧꯕꯗꯁꯨ ꯃꯍꯥꯛꯁꯤ ꯇꯥꯕꯣꯏ ꯇꯥꯗꯕꯣꯏ ꯀꯩꯒꯨꯝꯕ ꯑꯃꯗꯤ ꯏꯇꯧ ꯇꯧꯏ꯫ ꯑꯗꯨꯒ ꯑꯩꯅ ꯍꯟꯖꯤꯟ ꯍꯟꯖꯤꯟ ꯀꯧꯔꯛꯂꯕ ꯃꯇꯝꯗ ꯃꯍꯥꯛꯁꯨ ꯂꯩꯊꯣꯛꯇꯕ ꯌꯥꯗꯕꯒꯨꯝꯅ ꯃꯃꯥꯏꯁꯤ ꯂꯩꯊꯣꯔꯛꯄꯅꯤ꯫ ꯑꯗꯨꯒ ꯃꯍꯥꯛꯅ ꯆꯪꯈ꯭ꯔꯕ ꯃꯇꯨꯡꯗ ꯃꯍꯥꯛꯀꯤ ꯇꯨꯡꯗ ꯀꯅꯥꯒꯨꯝꯕ ꯑꯃꯅ ꯏꯟꯅꯈꯤꯕꯒꯨꯝꯅ ꯑꯩꯁꯤ ꯃꯤꯠꯇꯁꯨ ꯀꯩ ꯀꯩꯅꯣ ꯈꯔ ꯎꯕ꯫" "ꯍꯥꯏ, ꯅꯪꯗꯤ ꯀꯩꯗꯧꯕꯒꯤ ꯁꯟꯙ꯭ꯌꯥ ꯋꯥꯏꯔꯝ ꯃꯇꯝ ꯑꯗꯨꯗ ꯅꯪꯗꯤ ꯀꯩꯗꯧꯕꯒꯤ ꯀꯧꯔꯨꯔꯤꯕꯅꯣ, ꯍꯥ? ꯅꯠꯇꯦ, ꯅꯪꯗꯤ ꯀꯔꯤ ꯃꯔꯝꯒꯤ ꯀꯧꯗꯨꯅ ꯁꯥꯟꯅꯔꯨꯔꯤꯕꯅꯣ?" "ꯏꯃꯥ, ꯈꯪꯗꯦ ꯑꯩꯁꯨ꯫ ꯃꯥꯅ ꯋꯥꯄꯜ ꯃꯔꯛꯇ ꯑꯗꯨꯝ ꯂꯩꯕꯗꯨꯗ ꯑꯩꯁꯨ ꯏꯆꯤꯜꯁꯦ ꯀꯧꯅꯤꯡꯂꯨꯕ ꯍꯥꯏꯇꯥꯔꯦ꯫ ꯀꯧꯊꯣꯛꯎꯔꯦ꯫" "ꯍꯥꯏ, ꯃꯁꯦ ꯅꯪ ꯑꯩꯒꯨꯝꯕ ꯑꯆꯝꯕ ꯃꯤ ꯅꯠꯇꯦ, ꯈꯪꯉꯕ꯭ꯔꯥ?" "ꯏꯃꯥ, ꯏꯄꯨ ꯁꯅꯥꯍꯜꯁꯤ ꯃꯤꯅ ꯀꯕꯛ ꯀꯕꯛ ꯉꯥꯡꯕꯗꯤ ꯉꯥꯡꯅꯩ ꯍꯥꯏꯕꯕꯨ ꯑꯩꯗꯤ ꯊꯥꯗꯤ ꯊꯥꯖꯈꯤꯗ꯭ꯔꯦꯗ꯫" "ꯍꯥꯏ, ꯅꯄꯨ ꯁꯅꯥꯍꯜꯁꯤ ꯃꯃꯥꯡꯊꯛꯀꯤ ꯃꯇꯝꯗ ꯈ꯭ꯋꯥꯏꯗꯒꯤ ꯍꯩꯕ ꯃꯥꯏꯕ ꯑꯐꯥꯎꯕ ꯑꯃꯅꯤꯅꯦ꯫ ꯍꯧꯖꯤꯛꯀꯤ ꯃꯇꯝꯁꯤꯗ ꯃꯍꯥꯛꯁꯨ ꯑꯍꯜ ꯑꯣꯏꯁꯤꯜꯂꯛꯂꯕꯅꯤꯅ ꯁꯥꯟꯅꯈꯤꯗꯕꯒꯤ ꯋꯥꯅꯤ꯫ ꯃꯇꯝ ꯑꯃꯗ ꯃꯤꯒꯤ ꯄꯣꯠꯁꯦꯝ ꯖꯥꯗꯨ ꯇꯧꯕꯗ ꯑꯗꯨꯛꯀꯤ ꯃꯇꯤꯛ ꯌꯥꯝꯅ, ꯌꯥꯝꯅ ꯍꯩꯔꯝꯕ ꯃꯥꯏꯕꯅꯤ꯫ ꯅꯪꯁꯤ ꯄꯤꯛꯂꯤꯉꯩ ꯃꯇꯝꯗꯁꯨ ꯀꯩ ꯀꯩꯅꯣ ꯈꯔ ꯊꯦꯡꯅꯩ ꯍꯥꯏꯗꯅ, ꯍꯤꯡꯆꯥꯕꯤ ꯆꯪꯉꯤ ꯍꯥꯏꯗꯅ ꯅꯪꯁꯨ ꯅꯪꯒꯤ ꯅꯄꯨ ꯁꯅꯥꯍꯜꯅ ꯂꯥꯏꯒꯤ ꯇꯤꯟꯒꯤ ꯊꯧ ꯇꯧꯔꯒ ꯈꯥꯏꯗꯣꯛꯈꯤꯕꯅꯤ꯫" "ꯍꯥ? ꯏꯄꯨ ꯁꯅꯥꯍꯜꯅ ꯑꯩꯁꯦ? ꯑꯩꯗꯤ ꯅꯍꯥꯟ ꯃꯈꯩ ꯈꯪꯕꯨ ꯈꯪꯗꯦ꯫ ꯌꯥꯔꯦ, ꯏꯔꯨ ꯃꯥꯏꯊ-ꯂꯨꯖꯕꯗꯨ ꯂꯣꯏꯁꯤꯜꯂꯕꯅꯤꯅ ꯅꯄꯥꯗꯣ ꯀꯧꯔꯨꯁꯣ, ꯆꯥꯛ ꯆꯥꯅꯕ ꯇꯧꯁꯤ꯫" ꯑꯁꯤ ꯍꯥꯏꯔꯒ ꯃꯈꯣꯏ ꯑꯍꯨꯝ ꯑꯁꯤ ꯆꯥꯛ ꯆꯥꯅꯕ ꯇꯧꯔꯦ꯫ ꯑꯕꯣꯊꯦ ꯆꯥꯛ ꯆꯥꯕ ꯇꯣꯛꯂꯕ ꯃꯇꯨꯡꯗ ꯃꯍꯥꯛꯁꯨ ꯑꯗꯨꯝ ꯉꯥꯏꯍꯥꯛꯇꯪ ꯐꯝꯂꯒ ꯃꯄꯥꯒ ꯋꯥꯔꯤ ꯋꯥꯇꯥꯏ ꯉꯥꯏꯍꯥꯛ ꯁꯥꯟꯅꯔꯝꯃꯤ꯫ ꯃꯄꯥꯗ ꯉꯁꯥꯏ ꯊꯣꯛꯈꯤꯕ ꯃꯌꯥꯝꯁꯤꯡ ꯑꯗꯨ ꯂꯣꯏꯅ ꯇꯝꯃꯤ꯫ ꯃꯗꯨꯗ ꯃꯄꯥꯅ ꯑꯁꯨꯝꯅ ꯍꯥꯏꯔꯛꯈꯤ, "ꯍꯥꯏ, ꯅꯪꯗꯤ ꯀꯔꯤ ꯃꯔꯝꯒꯤ ꯀꯧꯔꯨꯔꯤꯕ? ꯍꯥ? ꯃꯤꯅ ꯍꯥꯏꯅꯔꯤꯕ ꯃꯥꯏꯕ ꯑꯃꯈꯛꯅꯤ꯫ ꯍꯧꯖꯤꯛꯀꯥꯟꯒꯤ ꯅꯍꯥꯁꯤꯡꯅꯗꯤ ꯃꯍꯥꯛꯁꯤ ꯃꯥꯏꯕꯅꯤ ꯍꯥꯏꯕ ꯑꯃꯠꯇ ꯊꯥꯖꯔꯣꯏ꯫ ꯃꯗꯨꯒꯤꯁꯨ ꯃꯊꯛꯇ ꯍꯧꯖꯤꯛꯀꯥꯟꯒꯤ ꯅꯍꯥꯁꯤꯡꯗꯤ ꯂꯥꯏꯒꯤ ꯇꯤꯟꯒꯤ ꯃꯔꯝꯗꯁꯨ ꯀꯌꯥ ꯊꯣꯏꯅꯁꯨ ꯑꯃꯠꯇ ꯇꯧꯅꯗ꯭ꯔꯕꯅꯤꯅ ꯅꯍꯥꯁꯤꯡꯗꯤ ꯑꯃꯠꯇ ꯊꯥꯖꯗꯕꯁꯨ ꯌꯥꯏ꯫ ꯑꯗꯨꯕꯨ ꯑꯩꯈꯣꯏꯅ ꯄꯤꯛꯂꯤꯉꯩ ꯃꯇꯝꯗ ꯅꯪꯒꯤ ꯅꯄꯨ ꯁꯅꯥꯍꯜꯅ ꯇꯧꯔꯛꯄ ꯃꯌꯥꯝ ꯑꯁꯤꯗꯤ ꯏꯁ ꯍꯥꯏꯗꯅ ꯀꯥꯟꯅꯗ꯭ꯔꯦ ꯏꯕꯨꯡꯉꯣ꯫ ꯕꯕꯥ, ꯏꯄꯨ ꯁꯅꯥꯍꯜꯁꯤ ꯄꯤꯛꯂꯤꯉꯩ ꯃꯇꯝꯗ ꯀꯩ ꯀꯩ ꯇꯧꯈꯤꯒꯦ? ꯏꯕꯨꯡꯉꯣ, ꯒ꯭ꯌꯥꯟ ꯃꯦꯟꯒ ꯇꯥꯕ ꯖꯥꯠ ꯅꯠꯇꯦ꯫ ꯑꯩꯈꯣꯏꯒꯤ ꯃꯈꯥ ꯊꯪꯕ ꯁꯔꯨꯛꯇꯅꯤ ꯃꯈꯣꯏꯅ ꯂꯩꯔꯤꯕꯁꯤ꯫ ꯃꯈꯣꯏꯅ ꯄꯣꯠꯁꯦꯝ ꯀꯥꯞꯅꯕꯁꯤ ꯍꯨꯏꯁ ꯍꯨꯏꯁ ꯍꯥꯏꯅ ꯍꯦꯛꯇ ꯂꯥꯎꯏ꯫ ꯃꯈꯣꯜ ꯑꯁꯤꯁꯨ ꯇꯥꯕꯗꯀꯣ, ꯂꯥꯏꯒꯤ ꯇꯤꯟꯒꯤ ꯂꯥꯛꯄ ꯃꯇꯝꯗ ꯃꯨꯔꯨꯝ ꯃꯨꯔꯨꯝ ꯁꯣꯜꯂꯒ ꯁꯨꯃꯥꯡ ꯑꯁꯤ ꯊꯛ ꯊꯛ ꯍꯦꯛꯇ ꯅꯤꯛꯏ꯫ ꯅꯨꯃꯤꯗꯥꯡꯒꯤ ꯃꯇꯝ ꯑꯗꯨꯗ ꯃꯐꯝ ꯃꯔꯥꯡ ꯈꯪꯗꯕ ꯑꯉꯥꯡ ꯃꯌꯥꯝ ꯑꯃ ꯀꯣꯏꯂꯥꯛ ꯂꯥꯛꯇꯨꯅ ꯀꯣꯏꯆꯦꯟ ꯀꯣꯏꯆꯦꯟ ꯆꯦꯜꯂꯒ ꯁꯥꯟꯅꯕꯒꯨꯝꯅ ꯃꯈꯣꯜ ꯈꯔꯁꯨ ꯇꯥꯈꯤꯕꯅꯤ꯫ ꯑꯁ, ꯈꯪꯗ꯭ꯔꯦꯗ ꯏꯕꯨꯡꯉꯣ, ꯖꯥꯠ ꯖꯥꯠꯀꯤ ꯃꯈꯣꯜ ꯌꯥꯝꯅ ꯇꯥꯔꯛꯏ ꯑꯩꯈꯣꯏꯗꯤ ꯑꯉꯥꯡ ꯑꯣꯏꯔꯤꯉꯩ ꯃꯇꯝꯗ꯫ ꯑꯗꯨꯕꯨ ꯍꯧꯖꯤꯛꯇꯕꯨ ꯃꯍꯥꯛꯁꯤ ꯄꯣꯠꯁꯦꯝ ꯊꯥꯕ ꯈꯣꯠꯄꯁꯤ ꯑꯃꯠꯇ ꯇꯧꯗ꯭ꯔꯕꯅꯤ, ꯑꯍꯜ ꯃꯇꯝꯁꯨ ꯑꯣꯏꯁꯤꯜꯂꯛꯄꯒ꯫ ꯕꯕꯥ, ꯄꯣꯠꯁꯦꯝ ꯊꯥꯔꯛꯑꯦꯅ ꯍꯥꯏꯔꯤꯕꯁꯤ ꯑꯩꯈꯣꯏꯗ ꯀꯥꯛꯇꯤ ꯃꯍꯥꯛ ꯄꯣꯠꯁꯦꯝꯒ ꯊꯥꯖꯤꯜꯂꯛꯇꯕ꯭ꯔꯥ? ꯑꯩꯈꯣꯏꯗꯗꯤ ꯑꯃꯠꯇ ꯊꯥꯖꯤꯜꯂꯛꯇꯦ꯫ ꯌꯨꯝꯂꯣꯟꯅꯕ ꯑꯣꯏꯕꯅꯤꯅ ꯃꯍꯥꯛꯁꯨ ꯊꯥꯖꯤꯜꯂꯛꯇꯦꯗ꯫ ꯐꯔꯦꯁꯦ, ꯅꯪꯁꯨ ꯇꯨꯝꯖꯔꯨꯔꯣ꯫ ꯑꯁꯤ ꯍꯥꯏꯔꯒ ꯑꯕꯣꯊꯦꯒꯤ ꯃꯄꯥꯗꯨꯁꯨ ꯇꯨꯝꯕ ꯆꯪꯍꯧꯔꯦ꯫ ꯑꯕꯣꯊꯦꯁꯨ ꯇꯨꯝꯕ ꯆꯪꯂꯛꯏ꯫ ꯑꯍꯤꯡꯒꯤ ꯃꯇꯝ ꯌꯧꯁꯤꯜꯂꯛꯂꯤ꯫ ꯑꯕꯣꯊꯦ ꯃꯁꯥꯁꯤ ꯇꯨꯝꯊꯕ ꯄꯥꯛꯅ ꯌꯥꯗꯦ꯫ ꯃꯁꯥꯁꯦ ꯑꯃꯗ ꯑꯃꯨꯛ ꯆꯦꯞ, ꯑꯃꯗ ꯑꯃꯨꯛ ꯆꯦꯞ ꯆꯦꯞ ꯇꯧꯗꯅ ꯃꯁꯥꯁꯦ ꯑꯗꯨꯛꯀꯤ ꯃꯇꯤꯛ ꯌꯥꯝꯅ ꯋꯥꯅ ꯇꯨꯝꯅꯕ ꯍꯣꯠꯅꯔꯝꯃꯤ꯫ ꯑꯗꯨꯕꯨ ꯐꯅ ꯀꯟꯅ ꯇꯨꯝꯅꯕ ꯍꯣꯠꯅꯔꯤꯕꯁꯤꯁꯨ ꯄꯥꯛ ꯄꯥꯛꯅ ꯇꯨꯝꯊꯕꯁꯦ ꯑꯃꯠꯇ ꯌꯥꯔꯝꯗꯦ꯫ ꯀꯩꯅꯣꯗ, ꯑꯩꯒꯤ ꯏꯁꯥꯁꯤ ꯉꯁꯤꯗꯤ ꯇꯨꯝꯊꯧ ꯍꯥꯏꯕꯁꯦ ꯄꯥꯛꯅ ꯌꯥꯗ꯭ꯔꯤꯕꯁꯤ ꯀꯩꯗꯧꯕ ꯌꯥꯎꯔꯒꯦ ꯑꯩꯕꯨ? ꯑꯣꯟꯊꯣꯛꯅ ꯑꯣꯂꯥꯎ ꯑꯣꯟꯁꯥꯎꯈ꯭ꯔꯦꯗ꯫ ꯑꯁꯤ ꯍꯥꯏꯗꯨꯅ ꯂꯩꯔꯤꯉꯩ ꯃꯇꯝꯗ ꯂꯩꯀꯥꯏꯒꯤ ꯍꯨꯏꯁꯤꯡ ꯑꯁꯤ ꯍꯦꯛꯇ ꯃꯌꯥꯝ ꯑꯃ ꯈꯣꯡꯕ ꯍꯧꯔꯛꯂꯤ꯫ ꯑꯕꯣꯊꯦ ꯃꯍꯥꯛꯀꯤ ꯅꯥꯀꯣꯡ ꯑꯁꯤꯗ ꯍꯨꯏ ꯃꯌꯥꯝ ꯑꯃꯅ ꯈꯣꯡꯕꯒꯤ ꯈꯣꯟꯖꯦꯜ ꯑꯁꯤ ꯃꯍꯥꯛꯁꯨ ꯇꯥꯕ ꯃꯇꯝꯗ ꯃꯁꯥꯁꯤ ꯈꯤꯇꯪꯗꯤ ꯍꯩꯅꯗꯦ꯫ ꯑꯀꯣꯏꯕꯁꯤꯗ ꯀꯅꯥꯒꯨꯝꯕ ꯑꯃ ꯂꯥꯛꯄꯒꯨꯝꯅ ꯍꯨꯏ ꯃꯌꯥꯝ ꯑꯁꯤ ꯇꯥꯟꯅ ꯇꯥꯟꯅꯗꯅ ꯑꯗꯨꯛꯀꯤ ꯃꯇꯤꯛ ꯌꯥꯝꯅ ꯈꯣꯡꯏ꯫ ꯑꯕꯣꯊꯦꯅ, "ꯂꯩꯀꯥꯏꯒꯤ ꯍꯨꯏ ꯃꯌꯥꯝ ꯑꯁꯤꯁꯨ ꯇꯥꯟꯅ ꯇꯥꯟꯅꯗꯅ ꯀꯅꯥꯒꯨꯝꯕ ꯑꯃꯗ ꯈꯣꯡꯕꯒꯨꯝꯅ ꯃꯈꯣꯜ ꯈꯔꯁꯨ ꯇꯥꯔꯛꯏꯗ꯫ ꯀꯔꯤꯅꯣ ꯇꯧꯔꯛꯏꯕ ꯃꯈꯣꯜ ꯑꯁꯤꯕꯨ? ꯑꯁ, ꯑꯣꯟꯊꯣꯛꯅ ꯍꯩꯅꯈꯤꯗ꯭ꯔꯦꯗ꯫ ꯇꯨꯝꯊꯕꯅꯒ ꯃꯔꯣꯜ ꯑꯃ ꯌꯥꯗꯕꯅꯦ꯫" ꯇꯥꯔꯛꯏꯕ ꯈꯣꯟꯖꯦꯜ ꯃꯌꯥꯝ ꯑꯁꯤꯕꯨ? ꯑꯁ!" ꯑꯁꯤ ꯍꯥꯏꯔꯒ ꯂꯩꯔꯤꯉꯩ ꯃꯇꯝꯗ ꯑꯕꯣꯊꯦ ꯃꯈꯣꯏꯒꯤ ꯁꯨꯃꯥꯡ ꯃꯇꯣꯜ ꯑꯃꯗꯤ ꯁꯅꯥꯍꯜꯒ ꯇꯥꯏꯅꯕ ꯀꯔꯛ ꯑꯁꯤꯗ ꯀꯅꯥꯒꯨꯝꯕ ꯃꯤꯁꯛ ꯑꯃ ꯍꯨꯏ ꯃꯌꯥꯝꯅ ꯇꯥꯟꯅꯔꯛꯄꯒꯨꯝꯅ ꯗꯨꯡ ꯗꯨꯡ ꯂꯥꯎꯅ ꯍꯦꯛꯇ ꯆꯦꯟꯈꯤ꯫ ꯑꯁꯨꯝꯅ ꯇꯧꯔꯛꯄ ꯃꯇꯧꯁꯤꯡ ꯑꯁꯤꯗ ꯑꯕꯣꯊꯦ ꯃꯍꯥꯛꯀꯤ ꯃꯁꯥꯁꯤ ꯀꯅꯥꯒꯨꯝꯕ ꯍꯨꯔꯥꯟꯕ ꯑꯃ ꯂꯥꯛꯂꯕ꯭ꯔꯥ ꯍꯥꯏꯗꯨꯅ ꯋꯥꯈꯜꯗꯁꯨ ꯈꯜꯂꯤ꯫ ꯑꯕꯣꯊꯦ ꯄ꯭ꯔꯞ ꯄ꯭ꯔꯞ ꯃꯍꯥꯛꯁꯤ ꯊꯣꯛꯂꯛꯏ꯫ ꯑꯗꯨꯒ ꯇꯣꯔꯆ ꯄꯥꯏꯗꯨꯅ ꯃꯍꯥꯛꯁꯤ ꯀꯥꯞ ꯀꯥꯞꯇꯅ ꯌꯦꯡꯉꯤ꯫ ꯁꯨꯃꯥꯡꯂꯣꯝꯗ ꯌꯦꯡꯕ ꯃꯇꯝꯗ ꯀꯅꯥꯒꯨꯝꯕ ꯑꯃꯠꯇ ꯎꯕ ꯐꯪꯗꯦ꯫ ꯂꯩꯀꯥꯏꯒꯤ ꯍꯨꯏ ꯃꯌꯥꯝꯁꯤꯡ ꯑꯁꯤꯁꯨ ꯂꯦꯞꯄ ꯂꯩꯇꯅ ꯄꯪꯈꯣꯡꯗ ꯈꯣꯡꯏ꯫ ꯑꯁꯨꯝꯅ ꯂꯩꯔꯤꯉꯩ ꯃꯇꯝꯗ ꯑꯕꯣꯊꯦ ꯀꯔꯤꯒꯨꯝꯕ ꯄꯣꯠꯁꯛ ꯑꯃ ꯎꯕ ꯐꯪꯂꯛꯏ꯫ ꯑꯕꯣꯊꯦ ꯃꯗꯨ ꯎꯔꯨꯕ ꯃꯇꯝꯗ ꯃꯍꯥꯛꯀꯤ ꯃꯁꯥꯁꯤ ꯁ꯭ꯋꯥꯏ ꯂꯥꯎꯈꯤꯕ ꯈꯪꯍꯧꯗꯦ꯫ ꯃꯈꯣꯏꯒꯤ ꯁꯨꯃꯥꯡ ꯃꯇꯣꯜ ꯊꯪꯕ ꯁꯔꯨꯛ ꯑꯗꯣꯝꯗ ꯀꯅꯥꯒꯨꯝꯕ ꯃꯨꯁꯤꯟ ꯃꯨꯕ ꯃꯤꯁꯛ ꯑꯃ ꯂꯦꯞꯇꯨꯅ ꯂꯩꯕꯗꯨ ꯑꯕꯣꯊꯦ ꯃꯍꯥꯛꯀꯤ ꯃꯁꯥꯗꯨ ꯎꯔꯛꯂꯤ꯫ ꯑꯗꯨꯝꯅ ꯍꯦꯛ ꯎꯔꯛꯄ ꯃꯇꯝ ꯑꯗꯨꯗ ꯑꯕꯣꯊꯦ ꯃꯍꯥꯛꯀꯤ ꯃꯁꯥꯁꯤ ꯁ꯭ꯋꯥꯏ ꯂꯥꯎꯏ꯫ ꯍꯨꯏ ꯃꯌꯥꯝꯅ ꯆꯪꯁꯤꯟ ꯆꯪꯁꯤꯟꯗꯅ ꯈꯣꯡꯏ꯫ ꯑꯗꯨꯕꯨ ꯃꯤꯁꯛ ꯑꯗꯨ ꯃꯁꯤ ꯑꯃꯠꯇ ꯂꯦꯡꯗꯦ, ꯃꯨꯁꯤꯟ ꯃꯨꯅ ꯑꯗꯨꯃꯛ ꯂꯦꯞꯇꯨꯅ ꯂꯩ꯫ ꯑꯁꯨꯝꯅ ꯂꯩꯔꯤꯉꯩ ꯃꯇꯝ ꯑꯗꯨꯗ ꯃꯤꯁꯛ ꯑꯗꯨ ꯃꯐꯝ ꯃꯔꯥꯡ ꯈꯪꯗꯅ ꯇꯞꯅ ꯇꯞꯅ ꯃꯃꯤ ꯁꯥꯝꯗꯨꯅ ꯃꯥꯡꯊꯈ꯭ꯔꯦ꯫ ꯑꯕꯣꯊꯦ ꯇꯧꯔꯤꯕ ꯃꯑꯣꯡ ꯃꯇꯧꯁꯤꯡ ꯑꯁꯤꯗ ꯃꯍꯥꯛꯀꯤ ꯃꯁꯥꯁꯤ ꯀꯤꯕꯅꯁꯨ ꯌꯥꯗ꯭ꯔꯦ꯫ ꯃꯁꯥꯁꯤ ꯏꯊꯛ ꯊꯛꯀꯠꯅ ꯏꯃꯨꯡꯗ ꯆꯪꯂꯛꯏ꯫ ꯑꯁꯨꯝꯅ ꯆꯪꯂꯛꯄ ꯃꯇꯝ ꯑꯗꯨꯗ ꯑꯕꯣꯊꯦ ꯃꯍꯥꯛꯀꯤ ꯃꯁꯥꯁꯤ ꯍꯧꯖꯤꯛ ꯃꯍꯥꯛꯅ ꯎꯈꯤꯕꯗꯨ ꯃꯪꯂꯥ ꯇꯥꯏꯕꯪꯂꯥ ꯈꯜꯂꯒ ꯃꯁꯥꯁꯤ ꯊꯛ ꯊꯛ ꯅꯤꯛꯅ ꯑꯗꯨꯃꯛ ꯆꯪꯂꯛꯄꯅꯤ꯫ ꯍꯧꯖꯤꯛꯀꯤꯗꯨꯕꯨ ꯑꯩꯒꯤ ꯃꯪꯗ ꯎꯔꯤꯕ꯭ꯔꯥ? ꯅꯠꯇ꯭ꯔꯒꯅ ꯀꯔꯤꯅꯣ? ꯑꯁꯤ ꯍꯥꯏꯔꯒ ꯑꯕꯣꯊꯦ ꯃꯍꯥꯛꯀꯤ ꯃꯁꯥꯁꯤ ꯄꯪꯀꯤꯗ ꯀꯤꯔꯛꯂꯕꯅꯤ꯫ ꯑꯁꯨꯝꯅ ꯉꯥꯏꯍꯥꯛꯇꯪꯒꯤ ꯃꯇꯨꯡꯗ ꯃꯈꯣꯜꯁꯤꯡ ꯑꯗꯨ ꯂꯣꯏꯅ ꯐꯥꯈꯤꯔꯝꯃꯤ꯫ ꯑꯕꯣꯊꯦꯁꯨ ꯃꯁꯥꯁꯤ ꯑꯗꯨꯝ ꯇꯨꯝꯊꯕ ꯍꯧꯔꯛꯂꯤ꯫ ꯑꯁꯨꯝꯅ ꯅꯣꯡꯉꯥꯜꯂꯝꯗꯥꯏꯒꯤ ꯃꯇꯝꯗ ꯑꯕꯣꯊꯦ ꯃꯍꯥꯛꯀꯤ ꯅꯥꯀꯣꯡ ꯑꯁꯤꯗ ꯀꯅꯥꯒꯨꯝꯕ ꯑꯃꯅ ꯀꯞꯄ ꯂꯥꯎꯕꯒꯤ ꯈꯣꯟꯖꯦꯜ ꯑꯁꯤ ꯂꯦꯞꯄ ꯂꯩꯇꯅ ꯇꯥꯔꯛꯄꯅꯤ꯫ ꯑꯕꯣꯊꯦ ꯈꯣꯟꯖꯦꯜ ꯃꯌꯥꯝꯁꯤꯡ ꯑꯁꯤ ꯇꯥꯕ ꯃꯇꯝꯗ ꯃꯍꯥꯛꯀꯤ ꯃꯁꯥꯁꯤ ꯃꯪꯑꯣꯏ ꯍꯥꯋꯣꯏ ꯇꯥꯔꯛꯄꯅꯤ꯫ ꯑꯕꯣꯊꯦꯅ, "ꯏꯁ, ꯃꯪꯑꯣꯏ ꯍꯥꯋꯣꯏ ꯀꯅꯥꯒꯨꯝꯕ ꯈꯔꯅ ꯀꯞꯄꯒꯤ ꯈꯣꯟꯖꯦꯜ ꯇꯥꯔꯛꯏꯕꯁꯤꯕꯨ ꯀꯗꯥꯏꯋꯥꯏꯗꯒꯤꯅꯣ ꯁꯤꯕꯨ?" ꯑꯁꯤ ꯍꯥꯏꯔꯒ ꯑꯕꯣꯊꯦ ꯃꯤꯀꯞ ꯊꯣꯔꯛꯂꯦ꯫ ꯃꯤꯀꯞ ꯊꯣꯛꯂꯛꯂꯕ ꯃꯇꯝꯗ ꯑꯕꯣꯊꯦ ꯀꯔꯤꯒꯨꯝꯕ ꯈꯣꯟꯖꯦꯜ ꯑꯃꯠꯇꯁꯨ ꯇꯥꯈꯤꯗ꯭ꯔꯦ꯫ ꯑꯕꯣꯊꯦ ꯈꯣꯟꯖꯦꯜꯁꯤꯡ ꯑꯗꯨ ꯇꯥꯔꯝꯕ ꯃꯌꯥꯝꯁꯤꯡ ꯑꯗꯨꯒ ꯃꯍꯥꯛꯀꯤ ꯃꯁꯥꯁꯤ ꯉꯛꯁꯨ ꯌꯥꯝꯅ ꯉꯛꯂꯤ꯫ "ꯑꯦ, ꯑꯩꯒꯤ ꯃꯪꯗ ꯍꯧꯖꯤꯛ ꯉꯥꯏꯍꯥꯛꯇꯪꯒꯤ ꯃꯃꯥꯡꯗ ꯈꯣꯟꯖꯦꯜ ꯃꯌꯥꯝ ꯑꯃ ꯇꯥꯔꯝꯕꯗꯨꯗꯤ ꯁ꯭ꯋꯥꯏ ꯂꯥꯎꯅ ꯍꯦꯛꯇ ꯃꯥꯡꯈꯤꯗ꯫ ꯏꯁ, ꯃꯇꯧ ꯀꯔꯝꯅꯅꯣ?" ꯑꯁꯤ ꯍꯥꯏꯔꯒ ꯑꯕꯣꯊꯦ ꯃꯍꯥꯛꯀꯤ ꯋꯥꯈꯜ ꯑꯁꯤ ꯖꯥꯠ ꯖꯥꯠ ꯌꯥꯝꯅ ꯈꯜꯂꯤ꯫ ꯑꯁꯨꯝꯅ ꯑꯕꯣꯊꯦꯁꯨ ꯃꯁꯥꯁꯦ ꯍꯧꯒꯠꯂꯛꯂꯦ꯫ ꯉꯔꯥꯡ ꯃꯍꯥꯛꯅ ꯎꯈꯤꯕ ꯃꯌꯥꯝꯁꯤꯡ ꯑꯗꯨ ꯃꯍꯥꯛꯁꯨ ꯐꯜꯂꯞ ꯐꯜꯂꯞ ꯌꯦꯡꯉꯤ꯫ ꯑꯗꯨꯕꯨ ꯀꯔꯤꯒꯨꯝꯕ ꯑꯃꯠꯇꯁꯨ ꯎꯕꯗꯤ ꯐꯪꯗꯦ꯫ ꯑꯕꯣꯊꯦꯅ, "ꯉꯔꯥꯡ ꯑꯩꯅ ꯎꯈꯤꯕꯗꯣ ꯁꯤꯒꯤ ꯃꯅꯤꯡ ꯋꯥꯏꯁꯤꯗ, ꯑꯁ꯭ꯋꯥꯏꯁꯤꯗ ꯅꯠꯇ꯭ꯔꯥ? ꯏꯄꯨ ꯁꯅꯥꯍꯜꯒꯤ ꯇꯨꯡꯗ ꯀꯅꯥꯒꯨꯝꯕ ꯑꯃ ꯆꯪꯈꯤꯕꯗꯣ ꯃꯥꯅꯤꯗ꯫ ꯐꯔꯦ, ꯑꯩꯁꯨ ꯄ꯭ꯔꯞ ꯄ꯭ꯔꯞ ꯏꯁꯥ ꯏꯔꯨꯁꯤꯡ ꯑꯁꯤ ꯁꯦꯡꯗꯣꯛꯄ ꯂꯣꯏꯁꯤꯜꯂꯕ ꯃꯇꯨꯡꯗ ꯑꯗꯨꯝ ꯆꯪꯂꯒꯦ꯫" ꯑꯁꯤ ꯍꯥꯏꯔꯒ ꯑꯕꯣꯊꯦ ꯋꯥꯈꯜꯗ ꯈꯜꯂꯒ ꯃꯁꯥ ꯃꯔꯨ ꯁꯦꯡꯗꯣꯛꯄ ꯂꯣꯏꯁꯤꯜꯂꯤ꯫ ꯑꯁꯨꯝꯅ ꯅꯨꯡꯗꯥꯡꯋꯥꯏꯔꯝꯒꯤ ꯃꯇꯝꯅꯤ꯫ ꯁꯅꯥꯍꯜ ꯅꯨꯡꯊꯤꯜꯒꯤ ꯃꯇꯝꯗ ꯄꯣꯊꯥꯈꯤꯕꯗꯒꯤ ꯃꯁꯥꯁꯤ ꯍꯧꯒꯠꯂꯛꯇ꯭ꯔꯦ ꯍꯥꯏꯗꯨꯅ ꯃꯌꯥꯝꯅ ꯍꯦꯛꯇ ꯋꯥ ꯋꯥ ꯂꯥꯎꯗꯨꯅ ꯃꯍꯥꯛꯀꯤ ꯏꯃꯨꯡ ꯃꯅꯨꯡ ꯑꯁꯤ ꯀꯣꯏꯂꯥꯡ ꯀꯣꯏꯂꯥꯡ ꯂꯥꯡꯕ ꯍꯧꯔꯛꯄꯅꯤ꯫ ꯑꯕꯣꯊꯦꯁꯨ ꯀꯔꯤꯅꯣ ꯍꯥꯏꯗꯅ ꯃꯍꯥꯛꯁꯨ ꯈꯜꯂꯤ꯫ ꯃꯌꯥꯝ ꯑꯁꯤ ꯀꯣꯏꯂꯥꯡ ꯀꯣꯏꯂꯥꯡ ꯂꯥꯡꯗꯨꯅ ꯁꯅꯥꯍꯜꯁꯤ ꯀꯔꯤꯒꯨꯝꯕ ꯑꯃ ꯏꯇꯧ ꯇꯧꯈ꯭ꯔꯦ, ꯁꯅꯥꯍꯜꯁꯤ ꯀꯩꯒꯨꯝꯕ ꯑꯃ ꯇꯧꯈ꯭ꯔꯦ ꯇꯧꯈ꯭ꯔꯦ ꯍꯥꯏꯗꯅ ꯃꯌꯥꯝ ꯑꯁꯤ ꯆꯦꯟꯅꯩ꯫ ꯁꯅꯥꯍꯜꯅ, "ꯕꯕꯥ, ꯀꯩꯗꯧꯕ ꯌꯥꯎꯔꯒꯦ? ꯍꯥꯏ, ꯅꯄꯨ ꯁꯅꯥꯍꯜꯗꯣ ꯇꯨꯝꯈꯤꯕꯗꯒꯤ ꯍꯧꯒꯠꯂꯛꯇ꯭ꯔꯦ ꯍꯥꯏꯗꯅ ꯃꯌꯥꯝ ꯑꯁꯤ ꯂꯥꯡꯅꯔꯤꯕꯁꯤ ꯁꯣꯔꯒ ꯑꯃꯠꯇ ꯍꯣꯜꯍꯧꯗ꯭ꯔꯦ꯫ ꯑꯦ, ꯏꯄꯨ ꯁꯅꯥꯍꯜꯕꯨ?" ꯑꯁꯤ ꯍꯥꯏꯔꯒ ꯑꯕꯣꯊꯦꯁꯨ ꯋꯥꯈꯜꯗ ꯖꯥꯠ ꯖꯥꯠ ꯈꯜꯂꯤ꯫ ꯉꯥꯏꯍꯥꯛꯇꯪ ꯂꯩꯔꯕ ꯃꯇꯨꯡꯗ ꯁꯅꯥꯍꯜꯁꯤ ꯂꯩꯇ꯭ꯔꯦ ꯍꯥꯏꯗꯅ ꯃꯈꯣꯏꯒꯤ ꯏꯃꯨꯡ ꯃꯅꯨꯡ ꯑꯁꯤ ꯀꯞꯄ ꯂꯥꯎꯕ ꯍꯧꯔꯛꯂꯤ꯫ ꯂꯩꯀꯥꯏ ꯄꯥꯎꯁꯨ ꯆꯦꯟꯈ꯭ꯔꯦ꯫ ꯁꯅꯥꯍꯜꯁꯤ ꯂꯩꯀꯥꯏꯒꯤ ꯃꯥꯏꯕ ꯑꯃꯅ ꯌꯦꯡꯂꯒ ꯂꯩꯇ꯭ꯔꯦ ꯍꯥꯏꯅ ꯈꯪꯕꯅꯤ꯫ ꯃꯥꯏꯕ ꯊꯦꯡꯕꯨꯡꯅ ꯑꯁꯨꯝꯅ ꯍꯥꯏꯔꯛꯈꯤ, "ꯑꯍꯜ ꯑꯁꯤ ꯂꯩꯇ꯭ꯔꯦ꯫ ꯑꯗꯨꯅ ꯑꯉꯥꯡꯁꯥ, ꯅꯈꯣꯏ ꯀꯅꯥ ꯀꯅꯥꯅꯣ ꯂꯩꯀꯥꯏꯒꯤ ꯃꯪꯐꯝ ꯑꯗꯣ ꯍꯧꯖꯤꯛ ꯑꯃꯨꯛꯇ ꯁꯦꯡꯗꯣꯛꯀꯦ ꯍꯥꯏꯕ꯭ꯔꯥ? ꯅꯠꯇ꯭ꯔꯒꯅ ꯅꯈꯣꯏ ꯍꯌꯦꯡ ꯅꯣꯡꯉꯥꯜꯂꯒ ꯑꯣꯏꯅ ꯃꯊꯧ ꯃꯉꯝꯁꯤꯡ ꯑꯁꯤ ꯐꯖꯅ ꯇꯧꯒꯦ ꯍꯥꯏꯕ꯭ꯔꯥ? ꯉꯁꯥꯏ ꯅꯣꯏꯁꯨ ꯃꯔꯥꯡ ꯃꯔꯥꯡ ꯇꯧꯗꯨꯅ ꯁꯦꯝꯕ ꯃꯇꯝꯗ ꯃꯇꯝ ꯑꯁꯦ ꯈꯔ ꯍꯧꯖꯤꯟꯈ꯭ꯔꯦ꯫ ꯑꯗꯨꯅ ꯂꯩꯀꯥꯏꯒꯤ ꯃꯪꯐꯝ ꯁꯦꯡꯕꯗꯨꯁꯨ ꯊꯦꯡꯗꯤ ꯊꯦꯡꯉꯕ ꯌꯥꯏ꯫ ꯍꯌꯦꯡ ꯒ꯭ꯌꯥꯟ ꯇꯥꯅ ꯄꯣꯠꯂꯣꯏꯔꯁꯨ ꯀꯩꯁꯨ ꯑꯀꯥꯏꯕꯕꯨꯗꯤ ꯂꯩꯇꯦ꯫" ꯑꯁꯨꯝꯅ ꯃꯥꯏꯕꯗꯨꯅ ꯍꯥꯏꯔꯛꯄ ꯃꯇꯝꯗ ꯂꯩꯀꯥꯏꯒꯤ ꯃꯤꯑꯣꯏꯁꯤꯡ ꯑꯃꯗꯤ ꯃꯈꯣꯏꯒꯤ ꯏꯃꯨꯡ ꯃꯅꯨꯡꯅꯁꯨ ꯍꯌꯦꯡ ꯅꯣꯡꯉꯥꯜꯂꯒ ꯒ꯭ꯌꯥꯟ ꯇꯥꯅ ꯁꯦꯕꯥꯁꯤ ꯇꯧꯔꯁꯤ꯫ ꯉꯁꯤꯒꯤꯗꯤ ꯃꯇꯥꯡ ꯃꯇꯝ ꯆꯥꯗ꯭ꯔꯤ꯫ ꯍꯌꯦꯡ ꯒ꯭ꯌꯥꯟ ꯇꯥꯅ ꯐꯖꯅ ꯃꯄꯨꯡ ꯐꯥꯅ ꯇꯧꯔꯁꯤ" ꯍꯥꯏꯗꯅ ꯂꯩꯀꯥꯏꯒꯤ ꯃꯤꯑꯣꯏꯁꯤꯡ ꯑꯃꯗꯤ ꯏꯃꯨꯡ ꯃꯅꯨꯡꯒꯤ ꯃꯤꯑꯣꯏꯁꯤꯡꯅꯁꯨ ꯂꯣꯏꯅ ꯌꯥꯅꯔꯦ꯫ ꯑꯁꯨꯝ ꯇꯧꯗꯅ ꯅꯨꯃꯤꯗꯥꯡꯒꯤ ꯃꯇꯝꯅꯤ꯫ ꯁꯅꯥꯍꯜ ꯑꯁꯤ ꯃꯍꯥꯛꯁꯤ ꯅꯨꯃꯤꯠ ꯅꯤꯅꯤ ꯍꯨꯝꯅꯤꯃꯨꯛꯇꯤ ꯍꯧꯒꯠ ꯀꯥꯡꯈꯠꯄ ꯉꯝꯗꯅ ꯑꯗꯨꯃꯛ ꯂꯩ ꯍꯥꯏꯗꯅ ꯃꯈꯣꯏꯒꯤ ꯏꯃꯨꯡ ꯃꯅꯨꯡꯅꯁꯨ ꯍꯥꯏꯔꯛꯈꯤ꯫ ꯃꯗꯨꯒꯤ ꯃꯇꯝ ꯑꯗꯨꯗ ꯃꯃꯥ ꯃꯦꯝꯃ ꯑꯃꯗꯤ ꯑꯕꯣꯊꯦ ꯃꯁꯥꯁꯤ ꯉꯛꯄꯅꯁꯨ ꯈꯝ ꯊꯦꯡꯂꯤ꯫ ꯃꯔꯝꯗꯤ ꯑꯕꯣꯊꯦ ꯃꯍꯥꯛꯀꯤ ꯃꯁꯥꯗ ꯎꯈꯤꯕ ꯃꯌꯥꯝꯁꯤꯡ ꯑꯗꯣ ꯃꯗꯨ ꯀꯔꯤꯅꯣ ꯈꯜꯂꯨꯕꯗ ꯃꯍꯥꯛꯀꯤ ꯃꯁꯥꯁꯤ ꯍꯨꯃꯥꯡ ꯑꯅꯞꯄꯤ ꯀꯥꯡꯂꯦ꯫ ꯑꯕꯣꯊꯦꯅ, "ꯀꯩꯅꯣ ꯑꯗꯨꯗꯤ? ꯑꯩꯅ ꯅꯍꯥꯟ ꯎꯈꯤꯕꯗꯨꯗꯤ ꯀꯔꯤꯅꯣ ꯑꯗꯨꯕꯨ? ꯑꯩꯒꯤ ꯋꯥꯈꯜ ꯑꯁꯤ ꯁꯦꯔꯥꯟ ꯇꯨꯔꯥꯟ ꯈꯜꯂꯕ꯭ꯔꯥ ꯅꯠꯇ꯭ꯔꯒꯅ ꯀꯔꯤꯅꯣ?" ꯑꯁꯤ ꯍꯥꯏꯔꯒ ꯑꯕꯣꯊꯦ ꯃꯍꯥꯛꯀꯤ ꯃꯁꯥ ꯑꯁꯤ ꯖꯥꯠ ꯖꯥꯠꯀꯤ ꯋꯥꯈꯜ ꯌꯥꯝꯅ ꯈꯜꯂꯤ꯫ ꯅꯨꯃꯤꯗꯥꯡ ꯑꯍꯤꯡ ꯌꯥꯔꯦꯛꯇꯕ ꯌꯥꯔꯣꯏꯗ꯭ꯔꯤ꯫ ꯑꯍꯤꯡ ꯌꯥꯔꯦꯛꯄꯁꯤꯁꯨ ꯂꯩꯀꯥꯏꯒꯤ ꯅꯍꯥ ꯈꯔ, ꯔꯣꯃꯤꯌꯣ ꯑꯃꯗꯤ ꯔꯣꯁꯟ, ꯂꯥꯡꯉꯝꯕ, ꯃꯈꯣꯏ ꯈꯔ ꯂꯥꯛꯏ꯫ ꯑꯕꯣꯊꯦꯒꯤ ꯃꯃꯥꯟꯅꯕ ꯉꯥꯛꯇꯅꯤ꯫ ꯑꯕꯣꯊꯦꯗ, "ꯑꯕꯣꯊꯦ! ꯑꯕꯣꯊꯦ!" ꯑꯁꯨꯝꯅ ꯀꯧꯔꯛꯏ꯫ ꯑꯕꯣꯊꯦꯁꯨ ꯊꯣꯛꯏ꯫ ꯑꯗꯨꯗ ꯃꯃꯥꯟꯅꯕꯁꯤꯡ ꯑꯁꯤꯁꯨ ꯂꯥꯛꯇꯨꯅ ꯂꯩꯔꯝꯕꯗꯨꯗ ꯑꯕꯣꯊꯦꯅ, "ꯏꯇꯥꯎ, ꯂꯥꯛꯏꯕ ꯃꯃꯥꯟꯅꯕꯁꯤꯡꯗꯨꯅ ꯑꯍꯤꯡ ꯌꯥꯔꯦꯛꯂꯨꯁꯤ" ꯍꯥꯏꯗꯅ ꯍꯥꯏꯔꯛꯈꯤ꯫ ꯃꯗꯨꯗ ꯑꯕꯣꯊꯦꯁꯨ ꯍꯣꯏ ꯍꯥꯏꯗꯅ ꯌꯥꯔꯦ꯫ ꯃꯃꯥꯅꯁꯨ ꯌꯨꯝꯊꯪꯅꯕꯅꯤꯅ ꯅꯨꯡꯉꯥꯏꯇꯦ, ꯉꯥꯏꯍꯥꯛꯇꯪ ꯑꯣꯏꯔꯕꯁꯨ ꯌꯥꯔꯦꯛꯂꯨꯁꯨ꯫ ꯑꯍꯤꯡꯗ ꯃꯤ ꯑꯁꯤꯕ ꯁꯪꯕ ꯍꯥꯏꯕꯁꯤ ꯈꯤꯇꯪꯗꯤ ꯅꯨꯡꯉꯥꯏꯇꯕꯅꯤ꯫ ꯃꯤ ꯌꯥꯝꯂꯒ ꯁꯪꯕꯅ ꯅꯨꯡꯉꯥꯏꯕꯅꯤ꯫ ꯆꯠꯂꯨꯁꯨ, ꯅꯪꯁꯨ ꯂꯦꯛꯄ ꯌꯥꯎꯔꯨꯁꯨ ꯍꯥꯏꯗꯅ ꯑꯕꯣꯊꯦꯁꯨ ꯊꯥꯔꯛꯄꯅꯤ꯫ ꯑꯕꯣꯊꯦ ꯑꯁꯨꯝ ꯇꯧꯗꯅ ꯂꯥꯛꯂꯦ꯫ ꯁꯅꯥꯍꯜꯒꯤ ꯑꯁꯤꯕ ꯍꯛꯆꯥꯡ ꯑꯗꯨꯁꯨ ꯃꯥꯡꯒꯣꯜꯗ ꯑꯗꯨꯃꯛ ꯊꯝꯂꯤ꯫ ꯐꯛ ꯃꯌꯥꯝ ꯑꯃꯅ ꯀꯣꯏꯁꯤꯟꯗꯨꯅ ꯊꯝꯂꯤꯕꯅꯤ꯫ ꯁꯅꯥꯍꯜꯒꯤ ꯑꯁꯤꯕ ꯍꯛꯆꯥꯡ ꯑꯗꯨ ꯎꯕꯨꯗꯤ ꯎꯗ꯭ꯔꯤ ꯍꯥꯏꯕꯕꯨ ꯑꯕꯣꯊꯦ ꯃꯍꯥꯛꯀꯤ ꯃꯁꯥꯁꯤ ꯈꯔ ꯈꯧꯇꯛ ꯆꯥꯏ꯫ ꯃꯃꯥꯟꯅꯕꯁꯤꯡꯗ ꯉꯔꯥꯡ ꯊꯣꯛꯈꯤꯕ ꯋꯥꯔꯤꯁꯤꯡ ꯑꯗꯨ ꯑꯃꯠꯇ ꯍꯦꯛ ꯇꯝꯗ꯭ꯔꯕꯅꯤ꯫ ꯃꯃꯥꯟꯅꯕꯁꯤꯡ ꯑꯗꯨꯁꯨ ꯖ꯭ꯋꯥꯔ ꯁꯥꯟꯅꯁꯤ ꯍꯥꯏꯗꯅ ꯃꯈꯣꯏꯁꯤ ꯖ꯭ꯋꯥꯔ ꯁꯥꯟꯅꯩ꯫ ꯅꯍꯥꯁꯤꯡꯁꯨ ꯈꯔ ꯁꯥꯟꯅꯔꯤꯕꯅꯤ, ꯑꯗꯨꯒ ꯑꯍꯜꯁꯤꯡ ꯑꯁꯤꯁꯨ ꯑꯁꯤꯕ ꯁꯪꯒꯅꯤ ꯍꯥꯏꯗꯅ ꯃꯈꯣꯏꯁꯨ ꯑꯁꯤꯕ ꯁꯪꯕ ꯂꯥꯛꯏꯕꯅꯤ꯫ ꯑꯁꯨꯝꯅ ꯂꯩꯔꯤꯉꯩ ꯃꯇꯝ ꯑꯗꯨꯗ ꯃꯃꯥꯟꯅꯕ ꯔꯣꯁꯟꯅ, "ꯑꯕꯣꯊꯦ, ꯄꯩꯁꯥ ꯊꯥꯅꯕꯤ ꯁꯥꯟꯅꯁꯤ ꯍꯥꯏꯕꯕꯨ ꯅꯪꯕꯨ ꯄꯩꯁꯥꯒ ꯌꯥꯎꯔꯛꯄ꯭ꯔꯣ?" ꯑꯕꯣꯊꯦꯅ, "ꯄꯩꯁꯥꯕꯨꯗꯤ ꯌꯥꯎꯔꯛꯇꯦꯗ, ꯑꯗꯨꯗ ꯁꯥꯟꯅꯕꯕꯨꯗꯤ ꯌꯥꯏ, ꯑꯩ ꯌꯨꯝꯗꯒꯤ ꯂꯧꯔꯨꯁꯨ ꯂꯧꯔꯨꯒꯦ꯫" "ꯌꯥꯔꯦꯗ, ꯁꯨꯝ ꯍꯥꯏꯕꯒꯤ ꯋꯥꯅꯤ꯫ ꯂꯧꯗ꯭ꯔꯁꯨ ꯌꯥꯔꯦꯗ, ꯑꯩꯒꯤ ꯄꯩꯁꯥ ꯈꯔ ꯌꯥꯎꯔꯛꯏ, ꯁꯤꯁꯤꯅ ꯑꯗꯨꯝ ꯁꯥꯟꯅꯔꯁꯤ꯫" ꯑꯁꯤ ꯍꯥꯏꯔꯒ ꯃꯈꯣꯏꯁꯤ ꯖ꯭ꯋꯥꯔ ꯁꯥꯟꯅꯔꯝꯃꯤ꯫ ꯉꯥꯏꯍꯥꯛꯇꯪ ꯂꯩꯔꯕ ꯃꯇꯨꯡꯗ ꯃꯇꯝ ꯑꯁꯤꯁꯨ ꯖꯔ ꯖꯔ ꯈꯖꯤꯛ ꯈꯖꯤꯛ ꯆꯠꯈꯤꯕꯅ ꯄꯨꯡ ꯑꯁꯤ 11:30 ꯈꯔ ꯇꯥꯁꯤꯜꯂꯛꯂꯦ꯫ ꯃꯈꯣꯏꯁꯨ ꯁꯥꯟꯅꯕꯁꯤ ꯋꯥꯔꯗꯨꯅ ꯇꯨꯝꯃꯁꯤ ꯍꯥꯏꯗꯨꯅ ꯍꯥꯏꯔꯛꯈꯤ꯫ ꯑꯕꯣꯊꯦꯅ, "ꯀꯥꯡꯈꯜ ꯑꯁꯤ ꯀꯅꯥ ꯀꯅꯥꯅ, ꯁꯤꯗꯩꯁꯤꯗ ꯀꯅꯥ ꯀꯅꯥ ꯄꯨꯟꯒꯦ ꯍꯥꯏꯔꯤꯕꯅꯣ ꯐꯃꯨꯡ ꯑꯁꯤꯗ? ꯌꯥꯔꯦꯁꯤ, ꯁꯤꯒꯤ ꯐꯝ ꯑꯁꯤꯗ ꯅꯪꯒ ꯑꯩꯒ ꯄꯨꯂꯞ ꯄꯨꯜꯂꯁꯤ," ꯂꯥꯡꯉꯝꯕꯅ ꯍꯥꯏꯔꯛꯄꯅꯤ꯫ ꯑꯕꯣꯊꯦꯅ, "ꯍꯣꯏꯗ, ꯀꯩꯁꯨ ꯀꯥꯏꯗꯦ꯫ ꯁꯤ, ꯇꯨꯝꯅꯕ ꯇꯧꯔꯁꯤ ꯃꯌꯥꯝ꯫" ꯑꯁꯤ ꯍꯥꯏꯔꯒ ꯃꯈꯣꯏꯁꯤ ꯇꯨꯝꯊꯕ ꯈꯔ ꯈꯔ ꯍꯧꯔꯛꯄ ꯃꯇꯝꯗ ꯂꯩꯀꯥꯏꯒꯤ ꯍꯨꯏ ꯃꯌꯥꯝ ꯑꯁꯤ ꯍꯦꯛꯇꯪ ꯂꯥꯡꯕ ꯈꯣꯡꯕ ꯇꯧꯕ ꯍꯧꯔꯛꯂꯤ꯫ ꯀꯞꯄ ꯂꯥꯎꯕꯁꯤꯁꯨ ꯇꯧꯕ ꯍꯧꯔꯛꯄꯅꯤ ꯂꯩꯀꯥꯏꯒꯤ ꯍꯨꯏ ꯃꯌꯥꯝ ꯑꯁꯤ꯫ ꯑꯁꯤꯒꯨꯝꯕ ꯃꯇꯧꯁꯤꯡ ꯑꯁꯤꯗ ꯂꯩꯀꯥꯏꯒꯤ ꯍꯨꯏ ꯃꯌꯥꯝꯁꯤꯡ ꯑꯁꯤꯒꯤ ꯁꯞꯇ꯭ꯔ ꯃꯌꯥꯝ ꯑꯁꯤ ꯃꯈꯣꯏ ꯑꯁꯤꯁꯨ ꯇꯨꯝꯕ ꯄꯥꯛꯅ ꯍꯦꯛꯇ ꯉꯝꯗꯦ꯫ ꯑꯕꯣꯊꯦ ꯃꯁꯥꯗꯁꯨ ꯖꯥꯠ ꯖꯥꯠ ꯌꯥꯝꯅ ꯈꯜꯂꯤ꯫ "ꯏꯁ, ꯉꯔꯥꯡ ꯑꯩꯅ ꯎꯈꯤꯕ ꯇꯥꯈꯤꯕ ꯃꯌꯥꯝꯁꯤꯡ ꯑꯗꯣ, ꯃꯗꯨ ꯑꯃꯨꯛ ꯆꯞ ꯆꯥꯅ ꯍꯦꯛ ꯇꯧꯔꯛꯂꯕꯗꯤ, ꯆꯞ ꯆꯥꯅ ꯇꯧꯔꯛꯄ ꯃꯇꯝꯗ ꯑꯩꯒꯤ ꯏꯁꯥꯁꯤ ꯀꯌꯥ ꯅꯨꯡꯉꯥꯏꯔꯣꯏꯗ꯭ꯔꯤꯗ꯫ ꯀꯃꯥꯏꯅ ꯇꯧꯅꯤ ꯁꯤꯗꯤ? ꯑꯁꯤꯕ ꯍꯛꯆꯥꯡ ꯁꯪꯕ ꯍꯥꯏꯕꯁꯤꯁꯨ ꯑꯩꯗꯤ ꯃꯥꯅ ꯄꯣꯛꯄꯗꯒꯤ ꯉꯁꯤꯅ ꯑꯍꯥꯟꯕꯅꯤ꯫ ꯌꯨꯝꯊꯪꯅꯕꯅꯤꯅ ꯅꯨꯡꯉꯥꯏꯇꯦ ꯍꯥꯏꯗꯅ ꯑꯩꯁꯨ ꯁꯨꯝ ꯁꯪꯉꯤꯕ ꯍꯥꯏꯕꯗꯨꯅꯤ꯫ ꯇꯟꯗꯤ ꯌꯥꯝꯅ ꯇꯜꯂꯕꯅꯤ꯫" ꯑꯁꯤ ꯍꯥꯏꯔꯒ ꯑꯕꯣꯊꯦ ꯃꯁꯥ ꯃꯊꯟꯇ ꯋꯥꯈꯜ ꯈꯜꯂꯤ꯫ ꯃꯍꯥꯛꯀ ꯇꯨꯃꯤꯟꯅꯔꯤꯕ ꯂꯥꯡꯉꯝꯕ, ꯃꯍꯥꯛꯀꯤ ꯃꯁꯥꯁꯤꯁꯨ ꯇꯨꯝꯊꯕꯒ ꯄꯥꯛ ꯌꯥꯗꯦ꯫ ꯂꯥꯡꯉꯝꯕꯅ, "ꯏꯇꯥꯎ, ꯇꯨꯝꯕꯒ ꯑꯃꯠꯇ ꯍꯦꯛ ꯌꯥꯗ꯭ꯔꯤ꯫ ꯑꯁ, ꯍꯨꯏ ꯃꯌꯥꯝ ꯑꯁꯤꯁꯨ ꯄꯨꯡꯈꯣꯡꯗ ꯈꯣꯡꯏ꯫ ꯂꯩꯀꯥꯏꯒꯤ ꯃꯤꯁꯤ ꯃꯤꯅꯥ ꯊꯣꯛꯄꯁꯤ ꯑꯁꯨꯝꯅꯁꯨ ꯇꯧꯗꯤ ꯇꯧꯒꯟꯕꯅꯤ꯫ ꯑꯁ, ꯇꯟꯕꯨ ꯇꯜꯂꯦꯗ ꯑꯩꯗꯤ꯫" "ꯏꯇꯥꯎ, ꯌꯥꯔꯦꯁꯦ, ꯇꯨꯝꯅꯕ ꯇꯧꯔꯁꯤ꯫" ꯑꯁꯤ ꯍꯥꯏꯅ ꯂꯩꯔꯤꯉꯩ ꯃꯇꯝꯗ ꯃꯈꯣꯏꯒꯤ ꯌꯦꯅꯈꯥ ꯑꯗꯣꯝꯗꯣ, ꯍꯥꯏꯕꯗꯤ ꯁꯅꯥꯍꯜꯍꯣꯏꯒꯤ ꯌꯦꯅꯈꯥ ꯑꯗꯣꯝꯗꯣ, ꯃꯗꯨꯗ ꯀꯅꯥꯒꯨꯝꯕ ꯑꯃ ꯂꯩꯕꯒꯨꯝꯅ ꯁꯃꯤꯜ ꯈꯔ ꯐꯥꯎꯕ ꯍꯧꯔꯛꯂꯤ꯫ ꯃꯈꯣꯏ ꯃꯔꯤ ꯑꯁꯤ ꯃꯃꯤꯠ ꯃꯅꯥ ꯆꯞ ꯆꯞ ꯍꯦꯛꯇ ꯌꯨꯡꯈꯠꯂꯤ꯫ ꯀꯅꯥꯒꯨꯝꯕ ꯃꯤꯁꯛ ꯑꯃ ꯂꯩꯕꯒꯨꯝꯅ ꯉꯪꯕꯒꯤ ꯈꯣꯟꯖꯦꯜ ꯑꯁꯤ ꯇꯥꯕ ꯍꯧꯔꯛꯄꯅꯤ꯫ ꯃꯈꯣꯏ ꯂꯩꯃꯤꯟꯅꯔꯤꯕ ꯑꯇꯩꯁꯤꯡ ꯑꯗꯨꯗꯤ ꯑꯗꯨꯃꯛ ꯏꯁꯤ ꯁꯤꯕ ꯃꯈꯩ ꯄꯣꯊꯥꯔꯤ꯫ ꯃꯈꯣꯏ ꯃꯔꯤ ꯈꯛꯇꯅꯤ ꯃꯈꯣꯜ ꯇꯥꯔꯛꯏꯕꯁꯤ꯫ ꯑꯕꯣꯊꯦꯟꯅ, "ꯏ, ꯀꯅꯥꯅꯣ? ꯀꯅꯥꯒꯨꯝꯕ ꯑꯃ ꯂꯩꯕꯒꯨꯝ ꯇꯧꯗ꯭ꯔꯣ?" ꯑꯕꯣꯊꯦꯒꯤ ꯋꯥꯍꯩ ꯑꯗꯨꯗ ꯔꯣꯁꯟ ꯍꯥꯏꯔꯛꯏ, "ꯏꯇꯥꯎ, ꯌꯦꯡꯉꯨꯁꯤꯔꯥ?" "ꯌꯦꯡꯉꯒꯨꯝꯁꯤꯗ꯫ ꯑꯁꯨꯛ ꯌꯥꯝꯅ ꯊꯦꯡꯉꯕ ꯃꯇꯝ ꯑꯁꯤꯗ ꯅꯪꯁꯨ ꯐꯔꯛ ꯑꯃꯨꯛ ꯇꯥꯔꯕꯗꯤ?" ꯔꯣꯃꯤꯌꯣꯅ ꯍꯥꯏꯔꯛꯄꯅꯤ꯫ "ꯏꯇꯥꯎ, ꯑꯃꯨꯛ ꯌꯦꯡꯂꯒ ꯑꯃꯨꯛ ꯐꯠ ꯆꯪꯉꯛꯁꯤꯗ꯫ ꯀꯔꯤ ꯀꯥꯏꯒꯦ?" ꯔꯣꯃꯤꯌꯣꯒꯤ ꯋꯥꯐꯝ ꯑꯗꯨꯗ ꯑꯕꯣꯊꯦꯟꯅ, "ꯏꯇꯥꯎ, ꯌꯦꯡꯉꯒꯨꯝꯁꯤꯗ꯫ ꯑꯩꯗꯤ ꯏꯁꯥꯁꯦ ꯉꯔꯥꯡꯗꯒꯤ ꯏꯁꯥꯁꯦ ꯀꯩꯒꯨꯝꯕ ꯑꯃ ꯏꯇꯧ ꯇꯧꯔꯤ꯫" "ꯑꯦ, ꯅꯪꯗꯤ ꯉꯔꯥꯡ ꯀꯩ ꯀꯩ ꯇꯧꯔꯤꯕ?" "ꯈꯪꯗꯦ꯫ ꯉꯔꯥꯡꯗꯒꯤ ꯑꯩꯒꯤ ꯏꯁꯥꯁꯦ ꯄꯪꯀꯤꯗ ꯀꯤꯔꯒ ꯁꯤꯒꯤ ꯏꯄꯨ ꯁꯅꯥꯍꯜꯁꯤ ꯁꯤꯗꯧꯔꯦ ꯍꯥꯏꯕꯁꯤꯒꯤ ꯁꯈꯤꯅꯥ ꯄꯤꯔꯤꯕ ꯍꯥꯏꯕꯗꯨꯔꯥ? ꯏꯁꯥꯁꯦ ꯄꯪꯀꯤꯗ ꯀꯤꯍꯜꯂꯤ꯫" "ꯏꯁ, ꯑꯗꯨꯗꯤ ꯄꯨꯔꯥ ꯕꯦꯔꯥꯅꯤꯍꯦ꯫ ꯏꯄꯨ ꯁꯅꯥꯍꯜꯁꯤ ꯀꯩꯒꯨꯝꯕ ꯈꯔꯁꯨ ꯅꯍꯥ ꯑꯣꯏꯔꯤꯉꯩ ꯃꯇꯝꯗꯁꯨ ꯈꯔ ꯇꯧꯈꯤꯕ ꯃꯥꯜꯂꯤ꯫" "ꯑꯗꯨꯃꯥꯏꯅꯁꯨ ꯈꯔ ꯑꯗꯨꯝ ꯍꯥꯏꯗꯤ ꯍꯥꯏꯅꯕꯅꯤ꯫ ꯑꯗꯣ ꯏꯇꯥꯎ, ꯑꯩꯗꯤ ꯏꯁꯥꯁꯤ ꯌꯥꯝꯅ ꯀꯤꯖꯩ꯫" ꯑꯁꯤ ꯍꯥꯏꯔꯒ ꯂꯩꯔꯤꯉꯩ ꯃꯇꯝ ꯑꯁꯤꯗ ꯁꯅꯥꯍꯜ ꯊꯝꯂꯤꯕ ꯐꯛꯂꯥꯡ, ꯍꯥꯏꯕꯗꯤ ꯁꯅꯥꯍꯜꯒꯤ ꯑꯁꯤꯕ ꯊꯝꯂꯤꯕ ꯐꯛꯂꯥꯡ ꯑꯗꯣꯝꯗꯣ, ꯃꯗꯨꯗ ꯀꯅꯥꯒꯨꯝꯕ ꯑꯃꯅ ꯗꯣꯡ ꯗꯣꯡ ꯂꯥꯎꯅ ꯍꯦꯛꯇ ꯋꯥꯏꯁꯤꯜꯂꯛꯄꯒꯨꯝꯅ ꯃꯈꯣꯜ ꯈꯔ ꯇꯥꯔꯛꯄꯅꯤ꯫ ꯃꯈꯣꯏ ꯃꯔꯤꯁꯦ ꯈꯪꯄ꯭ꯔꯦꯛ ꯈꯪꯉꯤ꯫ ꯉꯁꯥꯏ ꯃꯈꯣꯏꯅ ꯖ꯭ꯋꯥꯔ ꯁꯥꯟꯅꯔꯤꯉꯩ ꯃꯇꯝꯗ ꯑꯍꯜꯁꯤꯡ ꯑꯗꯨꯗꯤ ꯃꯈꯣꯏꯁꯨ ꯑꯗꯨꯃꯛ ꯇꯨꯝꯂꯒꯦ ꯍꯥꯏꯗꯅ ꯇꯨꯝꯊꯈ꯭ꯔꯕꯅꯤ꯫ ꯇꯥꯔꯛꯂꯤꯕ ꯈꯣꯟꯖꯦꯜ ꯃꯌꯥꯝ ꯑꯁꯤꯗꯤ ꯃꯈꯣꯏ ꯃꯔꯤ ꯈꯛꯇꯃꯛ ꯇꯥꯔꯛꯄꯅꯤ꯫ ꯃꯈꯣꯏ ꯃꯔꯤꯁꯤ ꯀꯤꯔꯨꯛ ꯀꯤꯔꯨꯛ ꯌꯦꯡꯅꯩ, ꯑꯗꯨꯒ ꯑꯁꯨꯝꯅꯁꯨ ꯍꯥꯏꯔꯛꯏ, "ꯑꯦ, ꯀꯩꯅꯣꯗ? ꯇꯥꯔꯛꯂꯤꯕ ꯈꯣꯟꯖꯦꯜ ꯑꯁꯤꯗꯤ ꯀꯔꯤꯅꯣ ꯁꯤꯕꯣ?" ꯑꯁꯤ ꯍꯥꯏꯔꯒ ꯃꯈꯣꯏꯁꯤ ꯑꯗꯨꯝ ꯇꯨꯃꯤꯟꯅ ꯂꯩꯔꯝꯃꯤ꯫ ꯉꯥꯏꯍꯥꯛꯇꯪ ꯂꯩꯔꯕ ꯃꯇꯨꯡꯗ ꯃꯅꯤꯡ ꯊꯪꯕ ꯁꯔꯨꯛ ꯑꯗꯣꯝꯗ, ꯍꯥꯏꯕꯗꯤ ꯌꯦꯅꯈꯥ ꯊꯪꯕ ꯁꯔꯨꯛ ꯑꯗꯣꯝꯗ ꯀꯅꯥꯒꯨꯝꯕ ꯃꯤꯑꯣꯏ ꯑꯃ ꯁꯨꯔ ꯁꯨꯔ ꯅꯩꯔꯒ ꯆꯠꯄꯒꯤ ꯃꯈꯣꯜ ꯑꯁꯤ ꯃꯈꯣꯏ ꯃꯔꯤꯅ ꯇꯥꯔꯛꯄꯅꯤ꯫ ꯔꯣꯃꯤꯌꯣꯅ, "ꯏꯇꯥꯎ, ꯏꯇꯥꯎ ꯔꯣꯁꯟ, ꯃꯤ ꯑꯃꯅ ꯆꯠꯄꯒꯤ ꯃꯈꯣꯜꯒꯨꯝꯅ ꯇꯥꯔꯛꯏꯕꯁꯤ ꯅꯪꯕꯨ ꯇꯥꯗꯕ꯭ꯔꯣ?" ꯔꯣꯁꯟꯁꯨ ꯇꯥꯏ ꯍꯥꯏꯗꯅ ꯈꯨꯝꯃꯤ꯫ ꯃꯗꯨꯗ ꯑꯕꯣꯊꯦꯟꯅ, "ꯏꯇꯥꯎ, ꯑꯩꯈꯣꯏꯅ ꯁꯪꯉꯤꯕ ꯏꯄꯨ ꯁꯅꯥꯍꯜꯁꯤ ꯃꯥꯒꯤ ꯊꯋꯥꯏꯒ ꯑꯣꯏꯔꯤꯖꯥꯠꯂꯣ?" ꯃꯈꯣꯏ ꯃꯔꯤꯗꯣ ꯑꯗꯨꯝꯅ ꯍꯦꯛ ꯍꯥꯏꯅꯩ꯫ ꯑꯁꯨꯝꯅ ꯂꯩꯔꯤꯉꯩ ꯃꯇꯝꯗ ꯍꯤꯡꯈꯣꯜ ꯁꯝꯕꯜ ꯑꯁꯤ ꯀꯅꯥꯒꯨꯝꯕ ꯃꯤꯑꯣꯏ ꯈꯔꯅ ꯁꯦꯝꯖꯤꯟꯕꯒꯨꯝꯅ ꯃꯈꯣꯜ ꯈꯔ ꯇꯥꯕ ꯍꯧꯔꯛꯄꯅꯤ꯫ ꯃꯅꯤꯡ ꯊꯪꯕ ꯁꯔꯨꯛ ꯑꯗꯣꯝꯗ, ꯍꯥꯏꯕꯗꯤ ꯌꯦꯅꯈꯥꯒꯤ ꯅꯥꯀꯜ ꯊꯪꯕ ꯁꯔꯨꯛ ꯑꯗꯣꯝꯗ ꯍꯤꯡꯈꯣꯜ ꯁꯝꯕꯜ ꯁꯦꯝꯖꯤꯟꯕꯒꯨꯝꯅ ꯀꯅꯥꯒꯨꯝꯕ ꯃꯤꯑꯣꯏ ꯈꯔ ꯍꯦꯛꯇ ꯃꯔꯥꯡ ꯃꯔꯥꯡ ꯇꯧꯗꯨꯅ ꯂꯥꯡꯕꯒꯤ ꯈꯣꯟꯖꯦꯜ ꯑꯁꯤ ꯂꯦꯞꯄ ꯂꯩꯇꯅ ꯁꯨꯃꯛ ꯇꯥꯔꯛꯄꯅꯤ꯫ ꯃꯈꯣꯜꯁꯤꯡ ꯑꯗꯨ ꯇꯥꯕ ꯃꯇꯝꯗ ꯀꯩꯒꯨꯝꯕ ꯑꯃꯗꯤ ꯏꯇꯧ ꯇꯧꯏ ꯃꯈꯣꯏ ꯃꯔꯤꯒꯤ ꯃꯁꯥꯁꯤ꯫ ꯂꯥꯡꯉꯝꯕꯅ, "ꯏꯇꯥꯎ, ꯈꯔ ꯉꯟꯅ ꯇꯨꯝꯕꯅ ꯐꯒꯗꯣꯔꯤꯕ꯭ꯔꯥ? ꯅꯠꯇ꯭ꯔꯒꯅ ꯑꯍꯜꯁꯤꯡ ꯑꯁꯤ ꯍꯧꯗꯣꯛꯂꯒ ꯑꯩꯈꯣꯏꯁꯨ ꯌꯨꯝꯗ ꯍꯟꯕꯅ ꯐꯒꯗꯣꯔꯤꯕ꯭ꯔꯥ? ꯏꯇꯥꯎ, ꯉꯥꯏꯈꯣꯗ, ꯌꯨꯝꯗ ꯍꯟꯕ ꯍꯥꯏꯕꯁꯤꯁꯨ ꯍꯧꯖꯤꯛ ꯑꯍꯤꯡꯒꯤ ꯃꯇꯝ ꯑꯣꯏꯁꯤꯜꯂꯛꯂꯕꯅꯤ꯫ ꯅꯈꯣꯏꯗꯤ ꯈꯔꯁꯨ ꯂꯝ ꯑꯁꯤ ꯁꯤꯗꯒꯤ ꯌꯨꯝꯊꯣꯡ ꯑꯅꯤ ꯑꯍꯨꯝ ꯀꯥꯜꯂꯒ ꯆꯠꯀꯗꯧꯔꯤꯕꯅꯤ꯫ ꯑꯩꯗꯤ ꯌꯨꯝꯊꯪꯅꯕꯁꯤꯗ ꯐꯠ ꯆꯠꯂꯒ ꯑꯗꯨꯝ ꯌꯥꯔꯦ꯫ ꯌꯨꯝꯊꯪꯅꯕꯁꯤꯗ ꯑꯩꯒꯤ ꯌꯨꯝ ꯑꯣꯏꯔꯕꯅꯤꯅ꯫" ꯑꯁꯤ ꯍꯥꯏꯅ ꯂꯩꯔꯤꯉꯩ ꯃꯇꯝ ꯑꯁꯤꯗ ꯅꯥꯍꯦꯕꯒꯤ ꯈꯣꯟꯖꯦꯜ ꯑꯁꯤ ꯁꯅꯥꯍꯜꯒꯤ ꯑꯁꯤꯕ ꯊꯝꯂꯤꯕ ꯃꯥꯏꯀꯩ ꯑꯁꯣꯝꯗ ꯅꯥꯍꯦꯕꯒꯤ ꯈꯣꯟꯖꯦꯜ ꯑꯃ ꯇꯥꯕ ꯍꯧꯔꯛꯄꯅꯤ꯫ ꯃꯈꯣꯜꯁꯤꯡ ꯑꯁꯤ ꯇꯥꯕ ꯍꯧꯔꯛꯄ ꯃꯇꯝꯗ ꯃꯈꯣꯏ ꯃꯔꯤꯁꯤ ꯃꯁꯝ ꯃꯅꯥ ꯆꯞ ꯆꯞ ꯍꯦꯛꯇ ꯌꯨꯡꯈꯠꯂꯤ꯫ ꯁꯅꯥꯍꯜꯒꯤ ꯈꯣꯟꯖꯦꯜꯅ ꯅꯥꯍꯦꯕꯒꯤ ꯈꯣꯟꯖꯦꯜ ꯑꯃꯗ ꯑꯁꯤ ꯍꯥꯏꯅ ꯈꯣꯟꯖꯦꯜ ꯈꯔ ꯇꯥꯔꯛꯄ ꯃꯇꯝꯗ ꯔꯣꯃꯤꯌꯣꯅ ꯍꯥꯏꯔꯛꯏ, "ꯑꯦ, ꯉꯥꯏꯈꯣꯗ, ꯏꯄꯨ ꯁꯅꯥꯍꯜꯒꯤ ꯑꯁꯤꯕ ꯍꯛꯆꯥꯡ ꯊꯝꯂꯤꯕ ꯃꯥꯏꯀꯩ ꯑꯁꯣꯝꯗ ꯅꯠꯇ꯭ꯔꯥ ꯀꯅꯥꯒꯨꯝꯕ ꯑꯃꯅ ꯅꯥꯍꯦꯕꯒꯨꯝꯅ ꯈꯣꯟꯖꯦꯜ ꯈꯔ ꯇꯥꯔꯛꯏꯕꯁꯦ?" ꯔꯣꯁꯟꯅꯁꯨ, "ꯃꯥꯅꯤꯗ, ꯃꯥꯅꯤ, ꯃꯥꯅꯤ ꯚꯥꯏ꯫" ꯑꯁꯤ ꯍꯥꯏꯅ ꯍꯦꯛ ꯇꯧꯕ ꯃꯇꯝ ꯑꯗꯨꯗ ꯑꯃꯨꯛꯁꯨ ꯑꯃꯨꯛ ꯆꯞ ꯂꯦꯞꯈ꯭ꯔꯦ꯫ ꯑꯁꯨꯝꯅ ꯆꯞ ꯂꯦꯞꯈꯤꯕꯗꯨꯗ ꯃꯈꯣꯏ ꯑꯍꯨꯝ ꯑꯁꯤ ꯑꯗꯨꯛꯀꯤ ꯃꯇꯤꯛ ꯌꯥꯝꯅ ꯉꯛꯏ꯫ ꯃꯈꯣꯏ ꯑꯍꯨꯝ ꯑꯁꯤꯁꯨ ꯀꯤꯔꯦ ꯀꯤꯔꯦ ꯍꯥꯏꯗꯅ ꯃꯨꯔꯨꯝ ꯃꯨꯔꯨꯝ ꯁꯣꯜꯂꯤ꯫ ꯑꯗꯨꯕꯨ ꯆꯠꯄꯗꯤ ꯌꯥꯗꯕꯅꯤꯅ ꯃꯈꯣꯏꯁꯨ ꯑꯗꯨꯝ ꯇꯨꯃꯤꯟꯅ ꯂꯩꯔꯦ꯫ ꯂꯥꯡꯉꯝꯕꯅ, "ꯏꯇꯥꯎ, ꯇꯟꯕꯨ ꯇꯜꯂꯦꯗ꯫ ꯑꯍꯤꯡꯒꯤ ꯃꯇꯝ ꯑꯁꯤ ꯅꯣꯡꯉꯥꯟꯕ ꯐꯥꯎꯕꯗ ꯂꯦꯛꯀꯗꯧꯔꯤꯕꯅꯤ꯫ ꯑꯁ, ꯀꯔꯤ ꯅꯨꯡꯒꯤ ꯂꯥꯛꯆꯔꯨꯕꯅꯣ ꯍꯥꯏꯕꯗꯨ ꯑꯩꯁꯨ ꯌꯥꯎꯔꯦ꯫ ꯌꯥꯔꯦꯁꯦ, ꯄꯣꯊꯥꯅꯕ ꯇꯧꯔꯁꯤ ꯏꯇꯥꯎ꯫ ꯍꯌꯦꯡ ꯒ꯭ꯌꯥꯟ ꯇꯥꯅ ꯅꯣꯡꯉꯥꯜꯂꯒ ꯋꯥꯔꯤ ꯋꯥꯇꯥꯏꯁꯤꯡ ꯑꯗꯨ ꯐꯖꯅ ꯁꯥꯟꯅꯔꯁꯤ꯫" ꯑꯁꯤ ꯍꯥꯏꯅ ꯃꯈꯣꯏ ꯃꯔꯤ ꯑꯁꯤ ꯑꯃꯨꯛ ꯇꯨꯝꯊꯔꯤ꯫ ꯑꯁꯨꯝꯅ ꯂꯩꯔꯤꯉꯩ ꯃꯇꯝꯗ ꯐꯛ ꯑꯁꯤ ꯀꯅꯥꯒꯨꯝꯕ ꯑꯃꯅ ꯄꯣꯞ ꯂꯥꯎꯅ ꯍꯦꯛꯇ ꯍꯥꯏꯊꯈ꯭ꯔꯦ꯫ ꯑꯕꯣꯊꯤꯁꯨ ꯀꯔꯤꯅꯣ ꯍꯥꯏꯗꯅ ꯐꯠ ꯌꯦꯡꯂꯨꯕ ꯃꯇꯝꯗ ꯁꯅꯥꯍꯜꯒꯤ ꯑꯁꯤꯕ ꯍꯛꯆꯥꯡ ꯑꯁꯤ ꯃꯈꯨꯠ ꯑꯁꯤ ꯃꯊꯛꯂꯣꯝꯗ ꯋꯥꯡꯅ ꯊꯥꯡꯒꯠꯇꯨꯅ ꯂꯩꯔꯝꯃꯤ꯫ ꯑꯕꯣꯊꯤ ꯃꯗꯨ ꯎꯔꯨꯕ ꯃꯇꯝꯗ ꯃꯍꯥꯛꯀꯤ ꯃꯁꯥ ꯑꯁꯤ ꯀꯩꯒꯨꯝꯕ ꯑꯃꯗꯤ ꯏꯐꯥꯎ ꯐꯥꯎꯔꯒ ꯃꯁꯝ ꯃꯅꯥ ꯑꯁꯤ ꯆꯞ ꯆꯞ ꯍꯦꯛꯇ ꯌꯨꯡꯈꯠꯂꯤ꯫ ꯃꯍꯥꯛꯀꯤ ꯃꯁꯥꯁꯤ ꯍꯦꯟꯅ ꯀꯤꯈꯠꯂꯛꯂꯦ꯫ ꯑꯁꯨꯝꯅ ꯂꯩꯔꯤꯉꯩ ꯃꯇꯝꯗ ꯁꯅꯥꯍꯜ ꯑꯗꯨ ꯃꯆꯤꯜꯗ ꯃꯨꯔꯨꯝ ꯃꯨꯔꯨꯝ ꯁꯣꯜꯂꯒ ꯃꯍꯥꯛꯀꯤ ꯃꯈꯣꯡ ꯑꯁꯤꯁꯨ ꯃꯊꯛꯂꯣꯝꯗ ꯆꯞ ꯍꯦꯛꯇ ꯌꯨꯡꯈꯠꯂꯛꯂꯦ꯫ ꯑꯗꯨꯒ ꯑꯕꯣꯊꯦ ꯇꯞꯅ ꯐꯠ ꯂꯩꯁꯤꯜꯂꯛꯂꯕ ꯃꯇꯝꯗ ꯑꯕꯣꯊꯦ ꯃꯍꯥꯛꯀꯤ ꯃꯁꯥ ꯑꯁꯤ ꯑꯗꯨꯛꯀꯤ ꯃꯇꯤꯛ ꯌꯥꯝꯅ ꯀꯤꯔꯦ꯫ ꯁꯅꯥꯍꯜ ꯃꯍꯥꯛꯀꯤ ꯍꯛꯆꯥꯡ ꯑꯁꯤ ꯄ꯭ꯔꯞ ꯄ꯭ꯔꯞ ꯍꯧꯒꯠꯂꯛꯂꯒ ꯑꯕꯣꯊꯦ ꯇꯝꯅ ꯈꯞꯆꯣꯡ ꯈꯞꯆꯣꯡ ꯆꯣꯡ ꯆꯣꯡꯗꯅ ꯑꯕꯣꯊꯦꯒꯤ ꯃꯅꯥꯛꯇ ꯂꯥꯛꯂꯦ꯫ ꯑꯕꯣꯊꯦꯁꯨ ꯃꯁꯥꯁꯤ ꯀꯤꯕ ꯍꯦꯟꯃꯟꯗꯅ ꯌꯥꯝꯅ ꯀꯟꯅ ꯍꯦꯛꯇ ꯂꯥꯎꯏ꯫ ꯑꯁꯨꯝꯅ ꯂꯥꯎꯕ ꯃꯇꯝ ꯑꯗꯨꯗ ꯇꯥꯏꯕꯪ ꯐꯥꯎꯅ ꯍꯦꯛꯇ ꯂꯥꯎꯔꯕ ꯃꯥꯜꯂꯤ꯫ ꯃꯍꯥꯛꯀ ꯇꯨꯃꯤꯟꯅꯔꯤꯕ ꯂꯥꯡꯉꯝꯕ ꯃꯤꯀꯞ ꯊꯣꯔꯛꯂꯦ꯫ ꯂꯥꯡꯉꯝꯕꯅ, "ꯏꯇꯥꯎ, ꯏꯇꯥꯎ, ꯀꯩꯗꯧꯔꯒꯦ? ꯏꯇꯥꯎ?" "ꯑꯩꯗꯤ ꯍꯧꯖꯤꯛ ꯉꯥꯏꯍꯥꯛꯇꯪꯒꯤ ꯃꯃꯥꯡꯗ ꯎꯈꯤꯕ ꯃꯌꯥꯝ ꯑꯗꯣ ꯇꯁꯦꯡ ꯇꯁꯦꯡꯅ ꯃꯪ ꯑꯣꯏꯔꯦꯀꯣ꯫ ꯑꯁ, ꯏꯁꯥꯁꯤ ꯄꯪꯀꯤꯗ ꯀꯤꯔꯦ ꯇꯧꯔꯤꯕꯁꯤ꯫ ꯀꯃꯥꯏꯅ ꯇꯧꯗꯣꯏꯅꯣ ꯈꯪꯗ꯭ꯔꯦ꯫" ꯑꯁꯤ ꯍꯥꯏꯔꯒ ꯑꯕꯣꯊꯦ ꯃꯍꯥꯛꯀꯤ ꯃꯁꯥꯗ ꯀꯥꯡꯂꯛꯄ ꯍꯨꯃꯥꯡ ꯃꯌꯥꯝꯁꯤꯡ ꯑꯗꯨ ꯂꯣꯏꯅ ꯇꯩꯊꯣꯛꯂꯦ꯫ ꯑꯁꯨꯝꯅ ꯂꯩꯔꯤꯉꯩ ꯃꯇꯝ ꯑꯁꯤꯗ ꯃꯈꯣꯏꯒꯤ ꯁꯨꯃꯥꯡ ꯑꯗꯨꯗ ꯀꯅꯥꯒꯨꯝꯕ ꯃꯤꯑꯣꯏ ꯈꯔ ꯀꯣꯛ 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 ꯇꯧꯔꯒ ꯌꯨꯄꯤ ꯐꯨꯕ ꯀꯛꯄ ꯂꯦꯝꯕ ꯃꯌꯥꯝ ꯑꯃ ꯇꯧꯕꯒꯨꯝꯅ ꯈꯣꯟꯖꯦꯜ ꯈꯔꯁꯨ ꯇꯥꯕ ꯍꯧꯔꯛꯄꯅꯤ꯫ ꯃꯈꯣꯜꯁꯤꯡ ꯑꯗꯨ ꯇꯥꯕ ꯍꯧꯔꯛꯄ ꯃꯇꯝꯗ ꯃꯕꯥꯅꯤꯒꯤ ꯃꯁꯥꯁꯤ ꯈꯪꯄ꯭ꯔꯦꯛ ꯈꯪꯂꯦ꯫ ꯂꯥꯡꯉꯝꯕꯅ, "ꯏꯇꯥꯎ, ꯀꯩꯅꯣ ꯇꯥꯔꯛꯂꯤꯕꯁꯤ?" ꯑꯕꯣꯊꯦ, "ꯏꯇꯥꯎ, ꯑꯩꯁꯨ ꯈꯪꯗꯦ꯫ ꯃꯥꯏ ꯂꯩꯊꯣꯛꯇꯨꯅ ꯌꯦꯡꯕꯁꯤ ꯑꯩꯗꯤ ꯌꯥꯝꯅ ꯀꯤꯖꯔꯦ꯫" ꯂꯥꯡꯉꯝꯕ ꯑꯕꯣꯊꯦꯅ ꯀꯤꯔꯦ ꯍꯥꯏꯔꯛꯄ ꯃꯇꯝ ꯑꯗꯨꯗ ꯃꯍꯥꯛꯁꯨ ꯃꯃꯥꯏ ꯂꯩꯊꯣꯛꯇꯨꯅ ꯍꯦꯛ ꯌꯦꯡꯊꯣꯛꯎꯔꯦ꯫ ꯑꯗꯨꯝꯅ ꯍꯦꯛ ꯌꯦꯡꯂꯨꯕ ꯃꯇꯝꯗ ꯁꯨꯃꯥꯡ ꯑꯁꯤꯗ ꯀꯅꯥꯒꯨꯝꯕ ꯃꯤꯑꯣꯏ ꯈꯔꯅ ꯃꯨꯛꯁꯨꯛ ꯃꯨꯛꯁꯨꯛ ꯃꯨꯕ ꯃꯈꯩ ꯀꯨ ꯆꯜꯂꯤꯕꯅꯤ ꯍꯥꯏꯗꯅ ꯇꯧꯔꯤꯕꯗꯣ ꯃꯍꯥꯛꯁꯨ ꯂꯣꯏꯅ ꯎꯔꯛꯄꯅꯤ꯫ ꯂꯥꯡꯉꯝꯕ ꯃꯗꯨꯒꯤ ꯃꯑꯣꯡ ꯃꯇꯧꯁꯤꯡ ꯑꯗꯨ ꯎꯔꯛꯄ ꯃꯇꯝꯗ ꯃꯍꯥꯛꯀꯤ ꯃꯀꯣꯛ ꯑꯁꯤ ꯐꯩꯖꯨꯞ ꯐꯤ ꯃꯅꯨꯡꯗ ꯄꯨꯂꯞ ꯆꯪꯈ꯭ꯔꯦ꯫ ꯂꯥꯡꯉꯝꯕꯅ ꯇꯧꯔꯛꯂꯤꯕ ꯃꯑꯣꯡ ꯃꯇꯧꯁꯤꯡ ꯑꯗꯨ ꯑꯕꯣꯊꯦꯁꯨ ꯀꯩꯗꯧꯔꯒꯦ ꯍꯥꯏꯗꯨꯅ ꯍꯪꯉꯤ꯫ ꯃꯗꯨꯗ ꯑꯕꯣꯊꯦ ꯃꯍꯥꯛꯅ ꯍꯪꯂꯤꯕ ꯄꯨꯝꯅꯃꯛꯁꯤꯡ ꯑꯗꯨ ꯂꯥꯡꯉꯝꯕꯅ, "ꯏꯇꯥꯎ, ꯁꯨꯃꯥꯡ ꯃꯇꯣꯜ ꯑꯁꯤꯗ ꯃꯤꯑꯣꯏ ꯈꯔ ꯂꯩꯔꯒ ꯀꯣꯛ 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 ꯐꯨꯗꯨꯅ ꯀꯨ ꯆꯟꯕꯒꯨꯝꯕ ꯃꯇꯧ ꯈꯔ ꯇꯧꯔꯛꯏꯕꯁꯤ ꯑꯩꯗꯤ ꯌꯥꯝꯅ ꯀꯤꯖꯔꯦ꯫" ꯑꯁꯨꯝꯅ ꯍꯥꯏꯔꯛꯄꯅꯤ꯫ ꯑꯕꯣꯊꯦꯁꯨ ꯌꯦꯡꯊꯣꯛꯎꯔꯦ꯫ ꯑꯁꯨꯝꯅ ꯍꯦꯛ ꯌꯦꯡꯊꯣꯛꯎꯕ ꯃꯇꯝꯗ ꯂꯥꯡꯉꯝꯕꯅ ꯍꯥꯏꯔꯛꯄ ꯄꯨꯝꯅꯃꯛꯁꯤꯡ ꯑꯗꯨ ꯂꯣꯏꯅ ꯍꯦꯛꯇ ꯆꯨꯝꯗꯨꯅ ꯂꯩꯔꯝꯃꯤ꯫ ꯃꯕꯥꯅꯤꯒꯤ ꯃꯁꯥꯁꯤ ꯂꯣꯏꯅ ꯍꯦꯛꯇ ꯐꯩꯖꯨꯞ ꯐꯤ ꯃꯅꯨꯡꯗ ꯆꯪꯁꯤꯜꯂꯤ꯫ ꯑꯁꯨꯝꯅ ꯂꯩꯔꯤꯉꯩ ꯃꯇꯝ ꯑꯗꯨꯗ ꯂꯣꯏꯅ ꯍꯦꯛꯇ ꯆꯞ ꯆꯞ ꯂꯦꯞꯈꯤ꯫ ꯂꯩꯀꯥꯏꯒꯤ ꯍꯨꯏ ꯍꯧꯗꯣꯡ ꯃꯌꯥꯝ ꯑꯁꯤꯁꯨ ꯂꯣꯏꯅ ꯄꯨꯡꯆꯤꯛꯇ ꯆꯤꯛꯅꯔꯛꯇꯨꯅ ꯌꯥꯝꯅ ꯅꯛꯅ ꯅꯛꯅ ꯀꯣꯏꯆꯦꯟ ꯀꯣꯏꯆꯦꯟ ꯆꯦꯟꯕꯒꯤ ꯃꯈꯣꯜꯒꯨꯝꯅ ꯇꯥꯕ ꯍꯧꯔꯛꯄꯅꯤ꯫ ꯑꯁꯨꯝꯅ ꯑꯕꯣꯊꯤ ꯑꯃꯗꯤ ꯂꯥꯡꯉꯝꯕ ꯃꯕꯥꯅꯤꯁꯨ ꯇꯨꯃꯤꯟꯅ ꯑꯗꯨꯃꯛ ꯂꯩꯔꯤ꯫ ꯉꯥꯏꯍꯥꯛꯇꯪꯒꯤ ꯃꯇꯨꯡꯗ ꯔꯣꯃꯤꯌꯣ ꯃꯁꯥꯁꯤ ꯌꯥꯝꯅ ꯀꯟꯅ ꯍꯦꯛꯇ ꯂꯥꯎꯔꯛꯂꯦ꯫ ꯔꯣꯃꯤꯌꯣꯅ ꯂꯥꯎꯕ ꯈꯣꯟꯖꯦꯜꯁꯤꯡ ꯑꯗꯨ ꯇꯥꯕ ꯃꯇꯝꯗ ꯃꯌꯥꯝ ꯑꯁꯤ ꯃꯤꯀꯞ ꯂꯣꯏꯅ ꯊꯣꯛꯂꯛꯂꯦ꯫ ꯃꯌꯥꯝ ꯑꯁꯤꯅ "ꯀꯩꯗꯧꯔꯒꯦ, ꯀꯩꯗꯧꯔꯒꯦ?" ꯍꯥꯏꯗꯨꯅ ꯔꯣꯃꯤꯌꯣꯗ ꯍꯪꯉꯤ꯫ ꯔꯣꯃꯤꯌꯣ ꯃꯍꯥꯛꯀꯤ ꯃꯁꯥꯁꯤ ꯃꯤꯀꯞ ꯊꯣꯛꯂꯛꯂꯕ ꯃꯇꯝꯗ ꯏꯄꯥ ꯄꯥꯈꯠꯂꯤ꯫ ꯃꯌꯥꯝ ꯑꯁꯤꯅ ꯍꯪꯕ ꯃꯇꯝꯗ ꯔꯣꯃꯤꯌꯣ ꯋꯥ ꯐꯅ ꯀꯨꯏꯅ ꯉꯥꯡꯉꯨ ꯍꯥꯏꯕ ꯌꯥꯗꯦ꯫ ꯃꯃꯤꯠ ꯑꯁꯤ ꯁꯅꯥꯍꯜꯒꯤ ꯑꯁꯤꯕ ꯍꯛꯆꯥꯡ ꯊꯝꯂꯤꯕ ꯑꯗꯣꯝꯗ ꯃꯃꯥꯏꯁꯤ ꯂꯩꯊꯣꯛꯂꯛꯂꯒ ꯃꯍꯥꯛꯁꯨ ꯑꯗꯨꯝ ꯃꯨꯟꯅ ꯌꯦꯡꯗꯨꯅ ꯂꯩ꯫ ꯃꯍꯥꯛꯀꯤ ꯃꯁꯥꯁꯤ ꯀꯤꯕꯒꯤ ꯃꯑꯣꯡꯒꯨꯝꯅ ꯇꯧꯔꯤ꯫ ꯑꯕꯣꯊꯦꯅ, "ꯏꯇꯥꯎ, ꯔꯣꯃꯤꯌꯣ, ꯀꯩꯗꯧꯔꯒꯦ ꯅꯪꯕꯣ?" ꯂꯩꯔꯤꯕ ꯑꯍꯜ ꯑꯃꯅꯤꯗꯨꯅꯁꯨ ꯍꯪꯉꯤ꯫ "ꯔꯣꯃꯤꯌꯣ, ꯀꯩꯗꯧꯔꯒꯦ ꯅꯪꯕꯣ? ꯍꯥ, ꯀꯩꯗꯧꯔꯒꯦ?" ꯔꯣꯃꯤꯌꯣ ꯌꯥꯝꯅ ꯀꯤꯅ ꯃꯍꯥꯛꯁꯨ ꯊꯛ ꯊꯛ ꯅꯤꯛꯅ ꯑꯁꯨꯝꯅ ꯍꯥꯏꯔꯛꯏ, "ꯁꯤꯒꯤ ꯂꯩꯔꯤꯕ ꯑꯁꯤꯕ ꯍꯛꯆꯥꯡ ꯑꯁꯤ ꯑꯩꯒꯤ ꯈꯅꯥꯎ ꯑꯁꯤ ꯇꯝꯅ ꯃꯍꯥꯛꯅ ꯄ꯭ꯔꯞ ꯄ꯭ꯔꯞ ꯆꯪꯁꯤꯜꯂꯛꯂꯒ ꯌꯥꯝꯅ ꯀꯟꯅ ꯃꯦꯠꯁꯤꯜꯂꯛꯄꯅꯤ꯫ ꯑꯩꯁꯨ ꯏꯁꯥꯁꯤ ꯉꯝꯅꯕ ꯍꯥꯏꯗꯅ ꯂꯥꯎꯊꯣꯛꯅꯕ ꯍꯣꯠꯅꯕꯗ ꯃꯍꯥꯛꯁꯨ ꯑꯩꯒꯤ ꯍꯦꯛ ꯅꯥꯀꯜꯗ ꯇꯨꯝꯊꯔꯛꯂꯒ ꯃꯍꯥꯛꯅ ꯑꯩꯒꯤ ꯈꯅꯥꯎ ꯑꯁꯤ ꯍꯤꯞꯊꯔꯛꯂꯒ ꯍꯤꯞꯅ ꯍꯤꯞꯅ ꯑꯩꯒꯤ ꯈꯅꯥꯎ ꯑꯁꯤ ꯌꯥꯝꯅ ꯀꯟꯅ ꯃꯦꯠꯁꯤꯜꯂꯛꯄꯅꯤ꯫ ꯑꯗꯨꯝꯅ ꯌꯥꯝꯅ ꯀꯟꯅ ꯃꯦꯠꯁꯤꯜꯂꯛꯄꯗꯨꯗ ꯑꯩꯁꯨ ꯉꯝꯅꯕ ꯍꯥꯏꯗꯅ ꯌꯥꯝꯅ ꯀꯟꯅ ꯂꯥꯎꯊꯣꯛꯅꯕ ꯍꯣꯠꯅꯕꯗ ꯏꯁꯥꯁꯤ ꯌꯥꯝꯅ ꯀꯟꯅ ꯂꯥꯎꯈꯤꯕꯅꯤ꯫" ꯋꯥꯐꯝꯁꯤꯡ ꯑꯗꯨ ꯍꯦꯛ ꯍꯥꯏꯔꯛꯄ ꯃꯇꯝꯗ ꯀꯣꯟꯊꯣꯡ ꯆꯩꯗꯨ ꯀꯅꯥꯒꯨꯝꯕ ꯃꯤꯑꯣꯏ ꯈꯔꯅ ꯁꯠꯄꯒꯨꯝꯅ ꯃꯈꯣꯜ ꯈꯔꯁꯨ ꯇꯥꯔꯛꯄꯅꯤ꯫ ꯃꯈꯣꯜꯁꯤꯡ ꯑꯗꯨ ꯀꯗꯥꯏꯗꯒꯤꯅꯣ ꯍꯥꯏꯔꯒ ꯂꯩ ꯂꯩꯗꯅ ꯌꯦꯡꯕꯗ ꯀꯣꯟꯊꯣꯡꯗꯒꯤ ꯑꯣꯏꯔꯝꯃꯤ꯫ ꯀꯣꯟꯊꯣꯡꯗ ꯃꯤꯑꯣꯏ ꯈꯔ ꯂꯦꯞꯇꯨꯅ ꯂꯩꯕꯗꯨ ꯃꯨꯔꯨꯝ ꯃꯨꯔꯨꯝ ꯁꯣꯜꯂꯒ ꯋꯥꯔꯤ ꯋꯥꯇꯥꯏ ꯁꯥꯟꯅꯕꯒꯨꯝꯅ ꯃꯈꯣꯜ ꯈꯔ ꯇꯥꯔꯛꯄꯗꯨ ꯂꯩꯔꯤꯕ ꯑꯍꯜꯁꯤꯡ ꯑꯗꯨꯁꯨ ꯂꯣꯏꯅ ꯇꯥꯔꯦ꯫ ꯑꯍꯜꯁꯤꯡ ꯑꯗꯨꯅ, "ꯑꯦ, ꯑꯥꯗ ꯂꯩꯔꯤꯁꯤꯗꯤ ꯀꯔꯤꯅꯣꯗ? ꯀꯔꯤꯅꯣ ꯑꯁꯤꯕꯣ?" ꯑꯁꯤ ꯍꯥꯏꯅ ꯑꯍꯜꯁꯤꯡ ꯑꯗꯨꯅ ꯂꯩ ꯂꯩꯗꯅ ꯌꯦꯡꯕ ꯃꯇꯝꯗ ꯃꯨꯛꯁꯨꯛ ꯃꯨꯛꯁꯨꯛ ꯃꯨꯅ ꯂꯩꯔꯤꯕ ꯐꯤꯕꯝꯁꯤꯡ ꯑꯗꯨꯁꯨ ꯂꯣꯏꯅ ꯎꯔꯤ꯫ ꯅꯍꯥ ꯃꯔꯤꯗꯨꯁꯨ ꯌꯦꯡꯕ ꯃꯇꯝꯗ ꯃꯁꯥꯁꯤꯡ ꯑꯁꯤ ꯂꯣꯏꯅ ꯀꯤꯔꯦ꯫ "ꯏꯁ, ꯑꯣꯟꯊꯣꯛꯅ ꯀꯤꯔꯦꯗ꯫ ꯁꯤꯒꯤ ꯐꯤꯕꯝ ꯃꯇꯧ ꯑꯁꯤꯗꯤ ꯑꯩꯈꯣꯏꯅ ꯑꯁꯨꯛ ꯀꯨꯏꯅ ꯑꯁꯤꯕ ꯁꯪꯕ ꯂꯥꯛꯏꯕꯁꯤꯗꯤ, ꯁꯪꯗꯨꯅ ꯂꯥꯛꯏꯕ ꯃꯌꯥꯝ ꯑꯁꯤ ꯀꯩꯒꯨꯝꯕ ꯑꯃꯠꯇꯁꯨ ꯐꯥꯎꯔꯛꯇꯦ꯫" ꯑꯁꯨꯝꯅ ꯂꯩꯔꯤꯉꯩ ꯃꯇꯝꯗ ꯁꯅꯥꯍꯜꯒꯤ ꯑꯁꯤꯕ ꯊꯝꯂꯤꯕ ꯃꯥꯏꯀꯩ ꯑꯁꯣꯝꯗ ꯃꯨꯔꯨꯝ ꯃꯨꯔꯨꯝ ꯁꯣꯜꯂꯒ ꯀꯅꯥꯒꯨꯝꯕ ꯑꯃꯅ ꯅꯣꯛꯄꯒꯨꯝꯅ ꯃꯈꯣꯜ ꯈꯔꯁꯨ ꯇꯥꯔꯛꯈꯤ꯫ ꯃꯈꯣꯏ ꯃꯌꯥꯝ ꯑꯁꯤ ꯃꯨꯟꯅ ꯑꯗꯨꯃꯛ ꯇꯥꯅꯩ꯫ ꯑꯍꯜ ꯑꯃꯅ ꯍꯥꯏꯔꯛꯏ, "ꯑꯦ, ꯀꯩꯅꯣꯗ? ꯀꯩꯅꯣ ꯈꯨꯔꯥ ꯁꯅꯥꯍꯜꯒꯤ ꯑꯁꯤꯕ ꯊꯝꯂꯤꯕ ꯃꯥꯏꯀꯩ ꯑꯁꯣꯝꯗ ꯍꯥꯏꯐꯦꯠ ꯃꯨꯔꯨꯝ ꯃꯨꯔꯨꯝ ꯁꯣꯜꯂꯒ ꯃꯨꯔꯨꯝ ꯃꯨꯔꯨꯝ ꯅꯣꯛꯄꯒꯨꯝ ꯇꯧꯔꯤꯕꯁꯤꯅ ꯀꯔꯤꯅꯣ?" ꯑꯁꯤ ꯍꯥꯏꯔꯒ ꯃꯈꯣꯏ ꯃꯌꯥꯝ ꯑꯁꯤ ꯍꯦꯛꯇ ꯃꯨꯔꯨꯝ ꯃꯨꯔꯨꯝ ꯁꯣꯟꯅꯗꯨꯅ ꯋꯥ ꯀꯌꯥ ꯃꯔꯨꯝ ꯑꯃ ꯍꯥꯏꯅꯩ꯫ ꯑꯁꯤꯕ ꯍꯛꯆꯥꯡ ꯊꯝꯂꯤꯕ ꯃꯥꯏꯀꯩ ꯑꯁꯣꯝ ꯐꯛꯅ ꯋꯥꯡꯅ ꯈꯥꯖꯤꯜꯂꯤꯕꯗꯨ, ꯃꯗꯨꯗꯁꯨ ꯃꯨꯔꯨꯝ ꯃꯨꯔꯨꯝ ꯁꯣꯟꯕꯁꯤ ꯑꯗꯨꯃꯛ ꯂꯦꯞꯄ ꯂꯩꯇꯦ꯫ ꯅꯨꯄꯥ ꯃꯆꯥ ꯃꯈꯣꯏ ꯃꯔꯤꯁꯤ ꯄꯨꯂꯞ ꯄꯨꯟꯅ ꯇꯥꯁꯤꯟꯗꯨꯅ ꯂꯩꯔꯤꯉꯩ ꯃꯇꯝꯗ, ꯀꯗꯣꯝ ꯊꯪꯕ ꯁꯔꯨꯛꯇꯒꯤꯅꯣ ꯈꯪꯗꯦ, ꯐꯛꯂꯥꯡ ꯑꯁꯤꯗ ꯀꯅꯥꯒꯨꯝꯕ ꯑꯃꯅ ꯗꯣꯡ ꯗꯣꯡ ꯂꯥꯎꯅ ꯍꯦꯛꯇ ꯋꯥꯏꯁꯤꯜꯂꯛꯄꯒꯨꯝꯅ ꯃꯈꯣꯜ ꯈꯔꯁꯨ ꯇꯥꯔꯛꯄꯅꯤ꯫ ꯌꯨꯝ ꯑꯁꯤꯁꯨ ꯅꯤꯛꯂꯤ꯫ ꯑꯗꯨꯒ ꯆꯥꯛꯁꯪꯗꯁꯨ ꯀꯅꯥꯒꯨꯝꯕ ꯃꯤꯑꯣꯏ ꯈꯔꯅ ꯀꯣꯜ-ꯂꯤꯛꯁꯤꯡ ꯑꯁꯤ ꯂꯪꯈꯥꯏ ꯂꯪꯈꯥꯏꯗꯅ ꯁꯥꯟꯅꯕꯒꯤ ꯃꯈꯣꯜ ꯑꯁꯤ ꯂꯦꯞꯄ ꯂꯩꯇꯅ ꯇꯥꯔꯛꯄꯅꯤ꯫ ꯏꯃꯨꯡꯗ ꯇꯨꯝꯂꯤꯕ ꯃꯤꯑꯣꯏꯁꯤꯡ ꯑꯁꯤꯁꯨ ꯂꯥꯎꯕ ꯈꯣꯡꯕ ꯇꯧꯔ ꯇꯧꯔꯒ ꯃꯈꯣꯏ ꯃꯌꯥꯝ ꯑꯁꯤꯁꯨ ꯄꯨꯡꯂꯥꯎꯗ ꯂꯥꯎꯔꯛꯄꯅꯤ꯫ ꯏꯃꯨꯡꯗ ꯇꯨꯝꯂꯤꯕ ꯃꯤꯑꯣꯏꯁꯤꯡ ꯑꯁꯤꯅꯒ ꯂꯥꯎꯔꯛꯄꯅꯤ, ꯑꯗꯨꯒ ꯃꯥꯡꯒꯣꯜꯗ ꯂꯩꯔꯤꯕ ꯐꯤꯕꯝꯁꯤꯡ ꯑꯁꯤꯅꯒ ꯁꯥꯊꯤꯔꯛꯄꯅꯤ꯫ ꯃꯈꯣꯏ ꯑꯁꯤꯁꯨ ꯀꯔꯤꯒꯨꯝꯕ ꯑꯃꯗꯤ ꯏꯇꯧ ꯇꯧꯔꯦ ꯈꯜꯂꯛꯂꯒ, ꯃꯥꯡꯒꯣꯜꯗ ꯇꯨꯝꯂꯤꯕ ꯃꯤꯑꯣꯏꯁꯤꯡ ꯑꯁꯤꯁꯨ ꯃꯈꯣꯏꯁꯨ ꯃꯅꯨꯡꯗ ꯑꯃꯨꯛꯇꯪ ꯆꯪꯂꯒ ꯌꯦꯡꯁꯤꯔꯥ ꯍꯥꯏꯗꯨꯅ ꯋꯥꯈꯜ ꯈꯜꯂꯛꯂꯤ꯫ ꯑꯁꯨꯝꯅ ꯂꯩꯔꯤꯉꯩ ꯃꯇꯝ ꯑꯗꯨꯗ ꯑꯁꯤꯕ ꯊꯝꯂꯤꯕ ꯁꯅꯥꯍꯜꯒꯤ ꯍꯛꯆꯥꯡ ꯑꯁꯤ ꯌꯥꯝꯅ ꯀꯟꯅ ꯀꯟꯅ ꯍꯦꯛꯇ ꯅꯣꯛꯈꯠꯂꯛꯄꯅꯤ꯫ ꯇꯧꯔꯤꯕ ꯃꯑꯣꯡ ꯃꯇꯧꯁꯤꯡ ꯑꯁꯤꯗ ꯃꯈꯣꯏ ꯃꯌꯥꯝ ꯑꯁꯤ ꯀꯤꯕꯅꯁꯨ ꯌꯥꯗ꯭ꯔꯦ꯫ "ꯏꯇꯥꯎ, ꯑꯩꯗꯤ ꯑꯣꯟꯊꯣꯛꯅ ꯍꯩꯅꯈꯤꯗ꯭ꯔꯦꯗ꯫ ꯌꯨꯝꯗ ꯍꯟꯅꯕ ꯇꯧꯔꯁꯤꯔꯥ ꯈꯪꯗꯦ꯫" "ꯍꯥꯏ, ꯅꯪꯅ ꯌꯨꯝꯗ ꯍꯟꯈ꯭ꯔꯕꯗꯤ ꯑꯩꯈꯣꯏꯅ ꯑꯃꯨꯛ ꯀꯃꯥꯏꯅ ꯇꯧꯍꯧꯕ?" "ꯍꯣꯏꯅꯦ, ꯑꯗꯨꯁꯨ ꯆꯨꯝꯃꯤ꯫ ꯐꯔꯦꯁꯦ꯫" ꯑꯁꯤ ꯍꯥꯏꯅ ꯂꯩꯔꯤꯉꯩ ꯃꯇꯝꯗ ꯀꯗꯣꯝ ꯊꯪꯕ ꯁꯔꯨꯛꯇꯒꯤꯅꯣ ꯈꯪꯗꯦ, ꯀ꯭ꯋꯥꯛ ꯃꯌꯥꯝ ꯑꯃꯅ ꯂꯥꯛꯅ ꯂꯥꯛꯅ ꯈꯣꯡꯕꯒꯤ ꯈꯣꯟꯖꯦꯜ ꯑꯁꯤ ꯂꯦꯞꯄ ꯂꯩꯇꯅ ꯑꯃꯨꯛ ꯇꯥꯈꯠꯂꯛꯄꯅꯤ꯫ ꯈꯣꯟꯖꯦꯜ ꯃꯌꯥꯝꯁꯤꯡ ꯑꯁꯤ ꯍꯦꯛ ꯇꯥꯕ ꯃꯇꯝꯗ ꯃꯈꯣꯏ ꯑꯍꯜꯁꯤꯡꯁꯨ ꯂꯣꯏꯅ ꯍꯦꯛꯇ ꯀꯤꯅꯔꯦ꯫ ꯇꯧꯔꯤꯕ ꯃꯑꯣꯡ ꯃꯇꯧꯁꯤꯡ ꯑꯁꯤꯗ ꯃꯈꯣꯏꯁꯨ ꯃꯁꯥꯁꯤꯡ ꯑꯁꯦ ꯊꯛ ꯊꯛ ꯅꯤꯛꯅ ꯂꯣꯏꯅ ꯄꯥꯈꯠꯅꯔꯕꯅꯤ꯫ ꯑꯁꯨꯝꯅ ꯂꯩꯔꯤꯉꯩ ꯃꯇꯝꯗ ꯃꯈꯣꯏꯁꯤꯡ ꯑꯁꯤꯁꯨ ꯃꯅꯨꯡꯗ ꯂꯩꯔꯤꯕ ꯃꯤꯑꯣꯏꯁꯤꯡ ꯑꯁꯤ ꯂꯣꯏꯅ ꯍꯦꯛꯇ ꯃꯄꯥꯜꯗ ꯊꯣꯡ ꯑꯁꯤ ꯍꯥꯡꯗꯣꯛꯇꯨꯅ ꯆꯦꯟꯊꯣꯛꯅꯔꯛꯄꯅꯤ꯫ ꯀꯩꯗꯧꯕ ꯌꯥꯎꯔꯒꯦ ꯍꯥꯏꯗꯅ ꯍꯪꯕ ꯃꯇꯝꯗ ꯃꯅꯨꯡꯗꯁꯨ ꯃꯤꯑꯣꯏ ꯑꯃꯅ ꯏꯄꯨ ꯁꯅꯥꯍꯜꯒꯤ ꯀꯥ ꯑꯁꯤ ꯃꯁꯤꯗ ꯀꯅꯥꯒꯨꯝꯕ ꯑꯃꯅ ꯍꯦꯛꯇ ꯉꯪꯕꯒꯨꯝꯅ ꯃꯈꯣꯜ ꯈꯔ ꯇꯥꯔꯛꯂꯦ ꯍꯥꯏꯗꯅ ꯃꯅꯨꯡꯗ ꯇꯨꯝꯂꯤꯕ ꯃꯤꯑꯣꯏꯁꯤꯡ, ꯍꯥꯏꯕꯗꯤ ꯏꯃꯨꯡ ꯑꯁꯤꯒꯤ ꯃꯤꯑꯣꯏꯁꯤꯡꯅ ꯀꯩ ꯀꯩꯅꯣ ꯈꯔꯁꯨ ꯍꯥꯏꯔꯛꯈꯤ꯫ ꯑꯁꯨꯝꯅ ꯂꯩꯔꯤꯉꯩ ꯃꯇꯝꯗ ꯑꯕꯣꯊꯦ ꯉꯔꯥꯡ ꯃꯍꯥꯛꯅ ꯎꯈꯤꯕ ꯁꯅꯥꯍꯜꯒꯤ ꯇꯨꯡ ꯊꯪꯕ ꯁꯔꯨꯛ ꯑꯗꯣꯝꯗ ꯀꯅꯥꯒꯨꯝꯕ ꯃꯤꯑꯣꯏ ꯑꯃ ꯆꯠꯄꯒꯨꯝꯅ ꯇꯧꯈꯤꯕꯗꯨ ꯃꯗꯨ ꯈꯪꯅꯤꯡ ꯅꯤꯡꯁꯤꯡꯂꯛꯄꯅꯤ꯫ ꯑꯕꯣꯊꯦꯅ ꯃꯍꯥꯛꯀ ꯂꯩꯃꯤꯟꯅꯔꯤꯕ ꯃꯃꯥꯟꯅꯕ ꯂꯥꯡꯉꯝꯕꯗ ꯑꯁꯨꯝꯅ ꯍꯥꯏꯔꯛꯏ, "ꯏꯇꯥꯎ, ꯉꯔꯥꯡꯗꯤ ꯏꯄꯨ ꯁꯅꯥꯍꯜꯁꯤ ꯃꯅꯤꯡ ꯊꯣꯡꯂꯣꯝꯗ ꯑꯩꯒ ꯃꯥꯒꯁꯤ ꯊꯦꯡꯅꯩ꯫ ꯃꯥꯅ ꯆꯪꯈꯤꯕꯗꯨꯗ ꯀꯅꯥꯒꯨꯝꯕ ꯃꯤꯑꯣꯏ ꯑꯃꯅ ꯏꯟꯅꯈꯤꯕꯒꯨꯝꯅ ꯀꯩꯒꯨꯝꯕ ꯈꯔꯗꯤ ꯎꯕ ꯐꯪꯏ꯫" ꯃꯗꯨꯒꯤ ꯋꯥꯐꯝ ꯑꯗꯨ ꯍꯦꯛ ꯍꯥꯏꯔꯛꯄ ꯃꯇꯝꯗ ꯂꯥꯡꯉꯝꯕꯅ, "ꯑꯦ, ꯑꯗꯨꯗꯤ ꯀꯩꯅꯣ? ꯊꯥꯏꯅꯉꯥꯏꯒꯤ ꯃꯇꯝꯗ ꯍꯥꯏꯅꯔꯤꯕꯗꯣ ꯃꯗꯨ ꯆꯨꯝꯒꯗꯧꯔꯤꯕ꯭ꯔꯣ?" "ꯏꯇꯥꯎ, ꯑꯗꯨꯃꯗꯤ ꯑꯩꯁꯨ ꯀꯌꯥ ꯊꯣꯏꯅꯕꯨ ꯑꯃꯠꯇ ꯈꯪꯗ꯭ꯔꯦ꯫ ꯑꯗꯨꯕꯨ ꯉꯔꯥꯡ ꯃꯍꯥꯛꯀꯤ ꯇꯨꯡꯗ ꯏꯟꯅꯈꯤꯕꯗꯨꯗꯤ ꯑꯩꯒꯤ ꯏꯁꯥꯁꯦ ꯀꯤꯔꯦ꯫ ꯇꯁꯦꯡꯅ ꯑꯩ ꯀꯤ꯫" ꯑꯕꯣꯊꯦꯒꯤ ꯋꯥꯐꯝ ꯑꯗꯨ ꯇꯥꯕ ꯃꯇꯝꯗ ꯂꯥꯡꯉꯝꯕꯅ ꯍꯥꯏꯔꯛꯏ, "ꯏꯇꯥꯎ, ꯁꯤꯔꯝꯗꯥꯏꯒꯤ ꯃꯍꯥꯛꯀꯤ ꯇꯨꯡ ꯊꯪꯕ ꯁꯔꯨꯛ ꯑꯁꯤꯗ ꯀꯔꯤꯒꯨꯝꯕ ꯑꯃꯗꯤ ꯏꯟꯅꯗꯨꯅ ꯆꯠꯄ ꯑꯣꯏꯔꯝꯕꯁꯨ ꯌꯥꯏꯗ꯫ ꯃꯥꯁꯨ ꯊꯥꯏꯅꯉꯥꯏꯒꯤ ꯃꯥꯏꯕ ꯑꯐꯥꯎꯕꯅꯤ ꯍꯥꯏꯅꯁꯨ ꯕꯕꯥꯍꯣꯏ ꯏꯃꯥꯍꯣꯏꯅꯁꯨ ꯍꯥꯏꯅꯕꯤ꯫" "ꯍꯣꯏꯅꯦ, ꯑꯗꯨ ꯑꯣꯏꯔꯝꯕꯁꯨ ꯌꯥꯏ꯫ ꯑꯗꯨ ꯉꯔꯥꯡ ꯇꯧꯔꯤꯕ ꯃꯑꯣꯡ ꯃꯇꯧꯁꯤꯡ ꯑꯗꯨꯗꯤ ꯑꯩꯗꯤ ꯏꯁꯥꯁꯤ ꯌꯥꯝꯅ ꯀꯤꯔꯦ꯫" ꯃꯈꯣꯏꯁꯦ ꯑꯃꯒ ꯑꯃꯒ ꯄꯪꯍꯥꯏꯗ ꯍꯥꯏꯅꯩ꯫ ꯁꯅꯥꯍꯜꯁꯤ ꯁꯤꯔꯝꯗꯥꯏꯒꯤ ꯃꯇꯝꯗ ꯀꯅꯥꯒꯨꯝꯕ ꯈꯔ ꯃꯨꯔꯨꯝ ꯃꯨꯔꯨꯝ ꯁꯣꯜꯂꯒ ꯃꯈꯣꯏꯒꯤ ꯊꯣꯡꯒꯥꯜ ꯑꯁꯤꯗ ꯆꯠꯄꯒꯤ ꯈꯣꯟꯖꯦꯜ ꯑꯁꯤ ꯂꯦꯞꯄ ꯂꯩꯇꯅ ꯇꯥꯏ ꯍꯥꯏꯗꯅ ꯀꯅꯥꯒꯨꯝꯕ ꯃꯤꯑꯣꯏ ꯈꯔꯅꯁꯨ ꯑꯃꯨꯛ ꯍꯥꯏꯅꯩ꯫ ꯑꯁꯨꯝꯅ ꯂꯩꯔꯤꯉꯩ ꯃꯇꯝꯗ ꯁꯅꯥꯍꯜꯒꯤ ꯑꯁꯤꯕ ꯍꯛꯆꯥꯡ ꯑꯁꯤ ꯐꯛ ꯈꯥꯖꯤꯜꯂꯤꯕꯗꯣ ꯃꯗꯨꯗ ꯍꯦꯛꯇ ꯄꯣꯞ ꯄꯣꯞ ꯂꯥꯎꯅ ꯊꯥꯖꯤꯜꯂꯛꯄꯒꯨꯝꯅ ꯃꯈꯣꯜ ꯈꯔꯁꯨ ꯇꯥꯔꯛꯄꯅꯤ꯫ ꯃꯅꯨꯡꯗ ꯂꯩꯔꯤꯕ ꯃꯌꯥꯝꯁꯤꯡ ꯑꯗꯨꯁꯨ ꯂꯩꯕ ꯑꯃꯠꯇ ꯉꯝꯗ꯭ꯔꯦ꯫ ꯃꯥꯡꯒꯣꯜꯗ ꯂꯣꯏꯅ ꯊꯣꯛꯅꯔꯛꯇꯨꯅ ꯃꯈꯣꯏ ꯃꯌꯥꯝ ꯑꯁꯤꯁꯨ ꯃꯥꯡꯒꯣꯜꯗ ꯂꯦꯛꯆꯥꯗꯅ ꯇꯧꯔꯤꯕ ꯃꯌꯥꯝꯁꯤꯡ ꯑꯗꯨꯒ ꯄꯨꯂꯞ ꯂꯩꯃꯤꯟꯅꯩ꯫ ꯃꯌꯥꯝ ꯑꯁꯤ ꯃꯑꯣꯡ ꯑꯃ ꯏꯇꯧ ꯇꯧꯔꯦ ꯍꯥꯏꯗꯅ ꯃꯈꯣꯏ ꯃꯌꯥꯝ ꯑꯁꯤ ꯂꯩꯕꯒ ꯑꯃꯠꯇ ꯉꯝꯗ꯭ꯔꯕꯅꯤ꯫ ꯑꯕꯣꯊꯦ ꯃꯍꯥꯛꯅ ꯃꯍꯥꯛꯀꯤ ꯂꯩꯃꯤꯟꯅꯔꯤꯕ ꯃꯃꯥꯟꯅꯕ ꯂꯥꯡꯉꯝꯕꯗ ꯍꯥꯏꯔꯛꯏ, "ꯏꯇꯥꯎ, ꯁꯤꯒꯤ ꯑꯍꯜ ꯑꯁꯤ ꯑꯩꯅ ꯉꯔꯥꯡ ꯎꯈꯤꯕ ꯃꯌꯥꯝꯁꯤꯡ ꯑꯗꯨ ꯃꯥꯅ ꯂꯥꯏ ꯁꯥꯟꯅꯔꯒ ꯇꯧꯔꯤꯕ꯭ꯔꯥ ꯅꯠꯇ꯭ꯔꯒꯅ ꯀꯔꯤꯅꯣ? ꯂꯥꯏ ꯁꯥꯟꯅꯕꯁꯦ ꯂꯣꯏꯁꯤꯜꯂꯝꯂꯕꯗꯤ ꯀꯩꯁꯨ ꯊꯣꯏꯅ ꯑꯃꯠꯇꯗꯤ ꯊꯦꯡꯅꯔꯝꯗꯕ ꯌꯥꯏꯗ꯫" "ꯑꯁ, ꯏꯇꯥꯎ, ꯒ꯭ꯌꯥꯟ ꯃꯦꯟꯒ ꯑꯃꯠꯇ ꯍꯦꯛ ꯇꯥꯗ꯭ꯔꯦꯗ꯫" ꯑꯁꯨꯝꯅ ꯁꯅꯥꯍꯜꯒꯤ ꯅꯨꯄꯤꯗꯣ ꯃꯍꯥꯛꯁꯨ ꯀꯩꯒꯨꯝꯕ ꯈꯔ ꯃꯃꯤꯠꯇ ꯎꯔꯛꯂꯕ ꯃꯥꯜꯂꯤ꯫ ꯃꯥꯡꯒꯣꯜ ꯑꯁꯤꯗ ꯀꯅꯥꯒꯨꯝꯕ ꯑꯃ ꯐꯝꯃꯒ ꯂꯩꯔꯤ꯫ ꯙꯔꯤ ꯃꯄꯥ ꯑꯁꯤꯗ ꯀꯅꯥꯒꯨꯝꯕ ꯑꯃ ꯐꯝꯃꯒ ꯂꯩꯔꯦ ꯂꯩꯔꯦ ꯍꯥꯏꯗꯅ ꯃꯆꯤꯜꯗꯁꯨ ꯌꯥꯝꯅ ꯁꯣꯜꯂꯛꯄꯅꯤ꯫ ꯑꯁꯨꯝꯅ ꯁꯣꯜꯂꯛꯏꯕ ꯃꯌꯥꯝꯁꯤꯡ ꯑꯁꯤꯁꯨ ꯃꯈꯣꯏꯁꯦ ꯂꯣꯏꯅ ꯀꯤꯔꯕꯅꯤ꯫ ꯁꯅꯥꯍꯜꯒꯤ ꯃꯆꯥꯅꯨꯄꯥꯅ, "ꯏꯃꯥ, ꯀꯅꯥꯒꯨꯝꯕ ꯑꯃꯠꯇ ꯂꯩꯇꯦꯁꯦ꯫ ꯏꯃꯥ, ꯀꯅꯥꯒꯨꯝꯕ ꯑꯃꯠꯇ ꯂꯩꯇꯦ꯫" ꯑꯁꯤ ꯍꯥꯏꯔꯒ ꯃꯆꯥꯅꯨꯄꯥꯗꯨꯅ ꯊꯦꯝꯂꯝꯃꯤ꯫ ꯁꯅꯥꯍꯜꯒꯤ ꯅꯨꯄꯤꯗꯨꯅ, "ꯍꯥꯏ, ꯁꯤꯗꯩꯁꯤꯗ ꯑꯃꯨꯕ ꯑꯃ ꯐꯝꯃꯒ ꯂꯩꯔꯤꯕꯁꯤꯗꯤ ꯅꯪꯕꯨ ꯎꯗꯕ꯭ꯔꯣ?" "ꯏꯃꯥ, ꯀꯅꯥꯒꯨꯝꯕ ꯑꯃꯠꯇ ꯂꯩꯇꯦꯁꯦ꯫ ꯏꯃꯥꯒꯤ ꯋꯥꯈꯜꯗ ꯁꯦꯔꯥꯟ ꯇꯨꯔꯥꯟ ꯎꯕ ꯑꯣꯏꯔꯝꯒꯅꯤ꯫" "ꯍꯥꯏ, ꯑꯩꯅ ꯁꯦꯔꯥꯟ ꯇꯨꯔꯥꯟ ꯎꯕ ꯅꯠꯇꯦ꯫ ꯁꯤꯗ ꯎꯔꯤꯕꯁꯤ ꯅꯪꯗꯤ ꯀꯔꯤꯒꯨꯝꯕ ꯑꯃꯠꯇ ꯎꯗꯕ꯭ꯔꯣ? ꯇꯨ, ꯅꯄꯥꯁꯨ ꯁꯨꯃꯥꯡ ꯃꯇꯣꯜ ꯑꯁꯤꯗ ꯏꯪꯉꯤ ꯍꯥꯏꯗꯅ ꯃꯍꯥꯛꯀꯤ ꯐꯤ ꯑꯁꯤ ꯑꯩꯉꯣꯟꯗ ꯄꯤꯌꯨ, ꯄꯤꯌꯨ ꯍꯥꯏꯗꯅ ꯍꯥꯏꯔꯛꯑꯒ ꯂꯩꯔꯦ꯫ ꯑꯩ ꯐꯤꯁꯦ ꯑꯃꯨꯛꯇ ꯄꯤꯔꯨꯈꯤꯒꯦ꯫" ꯑꯁꯤꯒꯨꯝꯂꯕ ꯃꯑꯣꯡ ꯃꯇꯧꯁꯤꯡ ꯑꯗꯨꯗ ꯂꯦꯛ ꯆꯥꯗꯅ ꯇꯧꯔꯤꯕ ꯃꯌꯥꯝꯁꯤꯡ ꯑꯗꯨ ꯂꯣꯏꯅ ꯍꯦꯛꯇ ꯀꯤꯔꯛꯂꯤ꯫ ꯃꯈꯣꯏ ꯃꯌꯥꯝ ꯑꯁꯤꯁꯨ ꯑꯃꯒ ꯑꯃꯒ ꯌꯦꯡꯅꯩ, ꯋꯥꯗꯤ ꯑꯃꯠꯇ ꯉꯥꯡꯗꯦ꯫ ꯑꯁꯨꯝꯅ ꯂꯩꯔꯤꯉꯩ ꯃꯇꯝ ꯑꯗꯨꯗ ꯁꯨꯃꯥꯡ ꯃꯇꯣꯜꯗ ꯎꯏ ꯍꯥꯏꯕ ꯃꯤꯁꯛ ꯑꯗꯣ ꯃꯐꯝ ꯃꯔꯥꯡ ꯈꯪꯗꯅ ꯃꯥꯡꯈ꯭ꯔꯦ ꯍꯥꯏꯗꯅ ꯁꯅꯥꯍꯜꯒꯤ ꯅꯨꯄꯤ ꯑꯗꯨꯅ ꯍꯥꯏꯔꯛꯂꯝꯃꯤ꯫ "ꯏ, ꯀꯥꯏ ꯇꯥꯅ ꯆꯠꯈ꯭ꯔꯕ? ꯍꯧꯖꯤꯛ ꯋꯥꯏꯗ ꯁꯤꯗꯩꯁꯤꯗ ꯅꯄꯥꯁꯨ ꯂꯩꯔꯝꯕꯅꯤ꯫ ꯃꯗꯨꯒꯤꯁꯨ ꯃꯊꯛꯇ ꯀꯅꯥꯒꯨꯝꯕ ꯑꯃ ꯐꯤ ꯑꯁꯤ ꯄꯤꯒꯦ ꯇꯧꯔꯒ ꯀꯅꯥꯒꯨꯝꯕ ꯑꯃꯗꯨꯁꯨ ꯆꯨꯔꯤ ꯇꯥꯐꯝꯗ ꯐꯝꯃꯒ ꯂꯩꯔꯝꯕꯅꯤ꯫ ꯑꯃꯠꯇ ꯂꯩꯈꯤꯗ꯭ꯔꯦ꯫" ꯑꯁꯤ ꯍꯥꯏꯔꯒ ꯀꯤꯔ ꯀꯤꯔꯕ ꯋꯥ ꯃꯌꯥꯝ ꯑꯃ ꯉꯥꯡꯕ ꯍꯧꯔꯛꯄꯅꯤ꯫ ꯑꯁꯨꯝꯅ ꯂꯩꯔꯤꯉꯩ ꯃꯇꯝꯗ ꯃꯈꯣꯏꯁꯨ ꯊꯣꯡ ꯑꯁꯤ ꯂꯣꯟꯁꯤꯟꯗꯨꯅ ꯂꯩꯕꯅꯤ꯫ ꯃꯅꯨꯡ ꯑꯁꯤꯗ ꯀꯅꯥꯒꯨꯝꯕ ꯃꯤꯑꯣꯏ ꯑꯃꯅ ꯈꯧꯗꯦꯝꯂꯛꯄꯒꯤ ꯃꯈꯣꯜ ꯑꯁꯤ ꯂꯦꯞꯄ ꯂꯩꯇꯅ ꯑꯃꯨꯛꯁꯨ ꯇꯥꯔꯛꯄꯅꯤ꯫ ꯁꯅꯥꯍꯜꯒꯤ ꯈꯣꯟꯖꯦꯜꯗ ꯈꯧꯗꯦꯝꯂꯛꯄꯒꯤ ꯈꯣꯟꯖꯦꯜ ꯑꯗꯨ ꯇꯥꯕ ꯃꯇꯝꯗ ꯃꯌꯥꯝ ꯑꯁꯤ ꯂꯣꯏꯅ ꯀꯤꯅꯔꯦ꯫ "ꯏꯁ, ꯀꯔꯤꯅꯣ ꯇꯧꯔꯤꯕꯁꯤꯗꯤ? ꯇꯥꯔꯛꯏꯕ ꯈꯣꯟꯖꯦꯜ ꯑꯁꯤꯗꯤ, ꯁꯤꯗꯤ ꯁꯅꯥꯍꯜꯒꯤ ꯈꯣꯟꯖꯦꯜꯅꯤꯗ꯫" ꯑꯁꯤ ꯍꯥꯏꯔꯒ ꯂꯩꯀꯥꯏꯒꯤ ꯑꯍꯜꯁꯤꯡ ꯑꯁꯤꯁꯨ ꯍꯥꯏꯅꯔꯝꯃꯤ꯫ ꯉꯥꯏꯍꯥꯛꯇꯪ ꯂꯩꯔꯕ ꯃꯇꯨꯡꯗ ꯃꯈꯣꯏꯁꯤꯡ ꯑꯁꯤꯁꯨ ꯁꯨꯝ ꯃꯅꯨꯡ ꯊꯪꯕ ꯁꯔꯨꯛ ꯑꯗꯣꯝꯗ, ꯍꯥꯏꯕꯗꯤ ꯌꯨꯝ ꯃꯅꯨꯡ ꯊꯪꯕ ꯁꯔꯨꯛ ꯑꯗꯣꯝꯗ ꯀꯅꯥꯒꯨꯝꯕ ꯃꯤꯑꯣꯏ ꯑꯃꯅ ꯀꯞꯄ ꯂꯥꯎꯕꯒꯤ ꯈꯣꯟꯖꯦꯜ ꯑꯁꯤ ꯂꯦꯞꯄ ꯂꯩꯇꯅ ꯑꯃꯨꯛ ꯇꯥꯔꯛꯄꯅꯤ꯫ ꯈꯣꯟꯖꯦꯜꯁꯤꯡ ꯑꯗꯨ ꯇꯥꯕ ꯃꯇꯝꯗ ꯃꯈꯣꯏ ꯃꯌꯥꯝ ꯑꯁꯤꯁꯨ ꯑꯊꯨꯛ ꯑꯄꯥꯏꯅꯔꯦ꯫ "ꯏꯁ, ꯀꯔꯤ ꯃꯇꯥ ꯂꯥꯡꯑꯣꯅꯣꯗ? ꯍꯟꯗꯛ ꯃꯔꯛ ꯇꯧꯔꯛꯏꯕ ꯃꯑꯣꯡ ꯃꯇꯧꯁꯤꯡ ꯑꯁꯤ ꯉꯔꯥꯡ ꯅꯍꯥꯟꯗꯁꯨ ꯁꯅꯥꯍꯜ ꯍꯣꯏꯒꯤ ꯀꯣꯟꯊꯣꯡ ꯑꯁꯤꯗ ꯀꯅꯥꯒꯨꯝꯕ ꯃꯤꯑꯣꯏ ꯑꯃ ꯂꯩꯕꯒꯨꯝꯅ ꯃꯌꯥꯝ ꯑꯁꯤ ꯂꯣꯏꯅ ꯎꯅꯕꯅꯤ꯫ ꯆꯠꯊꯣꯛ ꯈꯣꯠꯇꯣꯛꯄ ꯃꯇꯝꯗꯁꯨ ꯂꯣꯏꯅ ꯀꯤꯅꯔꯕꯅꯤ꯫ ꯍꯥꯟꯅ ꯃꯥꯏꯕꯅꯒ ꯑꯣꯏꯁꯤꯜꯂꯝꯃꯤꯗꯣ꯫ ꯇꯧꯔꯤꯕ ꯃꯑꯣꯡ ꯃꯇꯧꯁꯤꯡ ꯑꯁꯤꯅꯒ ꯍꯥꯏꯔꯒꯗꯤ ꯁꯣꯔꯥꯁꯤ ꯐꯥꯎꯕꯗ ꯀꯅꯥꯒꯨꯝꯕ ꯑꯃꯠꯇꯁꯨ ꯐꯖꯅ ꯃꯄꯨꯡ ꯐꯥꯅ ꯁꯣꯟꯕ ꯉꯝꯂꯣꯏꯗ꯭ꯔꯤ꯫ ꯑꯁ, ꯑꯣꯟꯊꯣꯛꯅ ꯂꯨꯈ꯭ꯔꯦꯗ꯫" ꯑꯁꯤ ꯍꯥꯏꯔꯒ ꯃꯌꯥꯝ ꯑꯁꯤ ꯍꯥꯏꯅꯗꯨꯅ ꯂꯩꯔꯝꯃꯤ꯫ ꯑꯁꯨꯝꯅ ꯅꯣꯡ ꯉꯥꯝꯐꯨ ꯉꯥꯝꯐꯨꯡ ꯇꯧꯔꯛꯀꯗꯧꯔꯤ꯫ ꯃꯇꯝ ꯑꯁꯤꯁꯨ ꯄꯨꯡ 3 ꯇꯥꯔꯝꯗꯥꯏꯒꯤ ꯃꯇꯝꯅꯤ꯫ ꯃꯌꯥꯝ ꯑꯁꯤ ꯀꯩꯁꯨ ꯇꯧꯗ꯭ꯔꯦ ꯍꯥꯏꯗꯅ ꯇꯨꯃꯤꯟꯅ ꯂꯩꯔꯤꯉꯩ ꯃꯇꯝꯗꯅꯤ꯫ ꯌꯨꯝ ꯃꯅꯨꯡꯗ ꯇꯨꯝꯂꯤꯕ ꯑꯍꯜ ꯂꯃꯟꯁꯤꯡ ꯑꯁꯤꯁꯨ ꯃꯈꯣꯏꯁꯨ ꯆꯪꯂꯒꯦ ꯍꯥꯏꯗꯅ ꯇꯧꯕ ꯃꯇꯝꯗ, ꯌꯨꯝꯒꯤ ꯊꯣꯡ ꯑꯁꯤꯁꯨ ꯀꯅꯥꯒꯨꯝꯕ ꯑꯃꯠꯇꯅ ꯆꯪꯕ ꯌꯥꯔꯣꯏ ꯍꯥꯏꯗꯅ ꯑꯗꯨꯝ ꯊꯣꯡ ꯂꯣꯟꯁꯤꯟꯗꯨꯅ ꯂꯩꯈ꯭ꯔꯦ꯫ ꯇꯧꯔꯤꯕ ꯃꯑꯣꯡ ꯃꯇꯧꯁꯤꯡ ꯑꯁꯤꯗ ꯁꯅꯥꯍꯜꯒꯤ ꯅꯨꯄꯤ ꯑꯗꯣ ꯑꯗꯨꯝ ꯃꯍꯥꯛꯀꯤ ꯃꯁꯥꯁꯤ ꯄꯥꯈꯠꯄ ꯊꯨꯀꯠꯄꯁꯨ ꯑꯁꯨꯛꯀꯤ ꯃꯇꯤꯛ ꯍꯦꯜꯂꯛꯂꯦ꯫ "ꯏꯁ! ꯌꯨꯝ ꯃꯅꯨꯡ ꯑꯁꯤꯗ ꯀꯅꯥꯒꯨꯝꯕ ꯑꯃꯠꯇꯅ ꯆꯪꯕ ꯌꯥꯔꯣꯏ ꯍꯥꯏꯗꯅ ꯊꯣꯡ ꯑꯁꯦ ꯆꯦꯖꯦꯠ ꯂꯥꯎꯅ ꯂꯣꯟꯁꯤꯟꯗꯨꯅ ꯂꯩꯈ꯭ꯔꯦ꯫ ꯀꯔꯤꯅꯣ ꯍꯟꯗꯛ ꯃꯔꯛ ꯇꯧꯔꯛꯏꯕ ꯃꯑꯣꯡ ꯃꯇꯧꯁꯤꯡ ꯑꯁꯤ?" ꯑꯁꯤ ꯍꯥꯏꯅ ꯃꯍꯥꯛꯀꯤ ꯅꯨꯄꯤꯗꯨꯁꯨ ꯋꯥ ꯃꯌꯥꯝ ꯑꯃ ꯍꯥꯏꯔꯛꯂꯝꯃꯤ꯫ ꯁꯅꯥꯍꯜꯒꯤ ꯃꯆꯥꯅꯨꯄꯥꯗꯨ ꯀꯧꯊꯣꯛꯂꯤ ꯑꯍꯜꯁꯤꯡ ꯑꯗꯨꯅ꯫ ꯑꯗꯨꯒ ꯁꯅꯥꯍꯜꯗ ꯑꯁꯨꯝꯅ ꯍꯪꯉꯤ, "ꯏꯕꯨꯡꯉꯣ, ꯉꯔꯥꯡ ꯅꯍꯥꯟꯗꯒꯤ ꯀꯩ ꯀꯩꯅꯣ ꯈꯔꯁꯨ ꯎꯕ ꯐꯪꯉꯤ ꯅꯈꯣꯏꯒꯤ ꯊꯣꯡꯒꯥꯜ ꯑꯁꯤꯗ꯫ ꯅꯈꯣꯏ ꯄꯥꯕꯁꯤ ꯃꯃꯥꯡꯊꯛꯀꯤ ꯃꯇꯧꯒꯨꯝꯅ ꯑꯃꯨꯛꯁꯨ ꯂꯥꯏꯒꯤ ꯇꯤꯟꯒꯤ ꯊꯧ ꯑꯁꯤ ꯑꯃꯨꯛ ꯇꯧꯔꯛꯂꯕ꯭ꯔꯥ? ꯍꯥ? ꯂꯥꯏꯒꯤ ꯇꯤꯟꯒꯤ ꯊꯧ ꯑꯁꯤ ꯇꯧꯔꯛꯂꯕꯗꯤ ꯊꯥꯡꯉꯩ ꯁꯦꯡꯅ ꯑꯗꯨꯃꯛ ꯍꯥꯏꯌꯨ꯫" ꯁꯅꯥꯍꯜꯒꯤ ꯃꯆꯥꯅꯨꯄꯥꯗꯨꯅ, "ꯃꯃꯥ, ꯃꯃꯥꯡꯊꯛꯀꯤ ꯃꯇꯝꯒꯨꯝꯅ ꯑꯩꯈꯣꯏ ꯄꯥꯕꯗꯤ ꯀꯩꯁꯨ ꯊꯣꯏꯅ ꯑꯀꯥꯏꯕ ꯑꯃꯠꯇꯗꯤ ꯇꯧꯗꯤ ꯇꯧꯗ꯭ꯔꯕꯅꯤ꯫ ꯃꯃꯥꯡꯊꯛꯇ ꯃꯤꯒꯤ ꯂꯥꯏ ꯊꯧ ꯇꯧꯕ ꯈꯔ ꯈꯔ ꯆꯠꯆꯔꯝꯕꯗꯨꯁꯨ ꯑꯍꯜ ꯃꯇꯝ ꯑꯣꯏꯁꯤꯜꯂꯛꯂꯦ ꯍꯥꯏꯗꯅ ꯑꯩꯈꯣꯏꯁꯤ ꯂꯣꯏꯅ ꯊꯤꯡꯂꯕꯅꯤ꯫ ꯑꯗꯨꯕꯨ ꯈꯪꯗꯦ ꯃꯥꯃ, ꯉꯁꯤ ꯇꯧꯔꯛꯏꯕ ꯃꯑꯣꯡ ꯃꯇꯧꯁꯤꯡ ꯑꯁꯤ ꯒ꯭ꯌꯥꯟ ꯃꯦꯟꯒ ꯑꯃꯠꯇ ꯍꯦꯛ ꯇꯥꯗ꯭ꯔꯦ꯫" ꯑꯁꯨꯝꯅ ꯍꯥꯏꯔꯛꯄꯅꯤ꯫ ꯑꯕꯣꯊꯦꯅ, "ꯑꯁ ꯇꯥꯃꯣ, ꯉꯔꯥꯡꯗꯤ ꯑꯩꯁꯨ ꯅꯨꯃꯤꯗꯥꯡ ꯋꯥꯏꯔꯝꯒꯤ ꯃꯇꯝ ꯑꯗꯨꯗ ꯏꯁꯥꯁꯤ ꯈꯣꯡ ꯈꯨꯠ ꯆꯥꯝꯊꯣꯛꯄ ꯊꯣꯛꯂꯛꯄꯅꯤ꯫ ꯑꯗꯨꯗ ꯏꯄꯨꯕꯣꯛꯁꯤ ꯂꯩꯔꯝꯃꯤ꯫ ꯑꯩꯁꯨ ꯌꯥꯝꯅ ꯀꯟꯅ ꯀꯟꯅ ꯀꯧꯕꯅꯤ ꯏꯄꯨ ꯁꯅꯥꯍꯜꯁꯤ꯫ ꯑꯗꯨꯕꯨ ꯃꯍꯥꯛꯇꯤ ꯑꯩꯅ ꯀꯧꯔꯤꯕ ꯄꯨꯝꯅꯃꯛꯁꯤꯡ ꯑꯗꯨ ꯀꯔꯤꯒꯨꯝꯕ ꯑꯃꯠꯇꯁꯨ ꯇꯥꯗꯦ꯫ ꯈꯪꯗꯦ, ꯍꯟꯗꯛ ꯃꯔꯛ ꯑꯁꯤ ꯀꯔꯤꯒꯨꯝꯕ ꯑꯃ ꯏꯇꯧ ꯇꯧꯋꯦꯅ ꯂꯩꯀꯥꯏꯒꯤ ꯃꯤꯑꯣꯏꯁꯤꯡꯅ ꯍꯥꯏꯅꯔꯤꯕꯁꯤ, ꯃꯁꯤ ꯀꯩꯒꯨꯝꯕ ꯈꯔꯗꯤ ꯑꯗꯨꯝ ꯆꯨꯝꯗꯤ ꯆꯨꯝꯃꯤꯗ꯫ ꯈꯪꯗ꯭ꯔꯦ ꯇꯧꯔꯤꯁꯤ, ꯒ꯭ꯌꯥꯟ ꯃꯦꯟꯒ ꯑꯃꯠꯇ ꯍꯦꯛ ꯇꯥꯗꯦ꯫" ꯑꯁꯤ ꯍꯥꯏꯗꯅ ꯁꯅꯥꯍꯜꯒꯤ ꯃꯆꯥꯅꯨꯄꯥꯗꯨꯅ ꯍꯥꯏꯔꯛꯂꯝꯃꯤ꯫ ꯉꯥꯏꯍꯥꯛꯇꯪ ꯂꯩꯔꯕ ꯃꯇꯨꯡꯗ ꯅꯣꯡ ꯑꯁꯤꯁꯨ ꯉꯥꯟꯊꯣꯔꯛꯂꯤ꯫ ꯅꯣꯡꯉꯥꯜꯂꯛꯄꯗꯨꯗ ꯉꯔꯥꯡ ꯇꯥꯈꯤꯕ ꯈꯣꯟꯖꯦꯜ ꯃꯌꯥꯝꯁꯤꯡ ꯑꯗꯨ ꯀꯩꯒꯨꯝꯕ ꯑꯃꯠꯇ ꯍꯦꯛ ꯇꯥꯔꯛꯈꯤꯗ꯭ꯔꯦ꯫ ꯃꯌꯥꯝ ꯑꯁꯤꯁꯨ ꯇꯨꯃꯤꯟ ꯇꯨꯃꯤꯟꯅ ꯂꯩꯔꯦ꯫ ꯑꯁꯨꯝ ꯇꯧꯗꯅ ꯁꯅꯥꯍꯜꯒꯤ ꯑꯁꯤꯕ ꯍꯛꯆꯥꯡ ꯑꯁꯤ ꯄꯣꯠꯂꯣꯏꯅꯕꯒꯤꯗꯃꯛꯇ ꯁꯤꯟꯕ ꯂꯥꯡꯕ ꯇꯧꯔꯛꯂꯕꯅꯤ꯫ ꯊꯦꯝꯕꯨꯡꯁꯨ ꯂꯥꯛꯂꯦ꯫ ꯉꯔꯥꯡ ꯊꯣꯛꯂꯤꯕ ꯃꯌꯥꯝꯁꯤꯡ ꯑꯗꯨ ꯃꯥꯏꯕ ꯊꯦꯝꯕꯨꯡꯗ ꯂꯣꯏꯅ ꯇꯝꯂꯦ꯫ ꯃꯗꯨꯗ ꯃꯥꯏꯕ ꯊꯦꯝꯕꯨꯡꯅ, "ꯃꯥꯅ ꯅꯍꯥꯟꯋꯥꯏ ꯂꯥꯏ ꯁꯥꯟꯅꯕ ꯂꯣꯏꯁꯤꯜꯂꯝꯂꯕꯁꯨ ꯃꯍꯥꯛꯀꯤ ꯂꯥꯏ ꯃꯌꯥꯝꯁꯤꯡ ꯑꯗꯨ ꯃꯍꯥꯛ ꯂꯧꯕ ꯂꯥꯛꯄꯅꯤ꯫ ꯀꯩꯁꯨ ꯀꯤꯅꯤꯡꯉꯥꯏ ꯑꯃꯠꯇ ꯂꯩꯇꯦꯗ"꯫ ꯑꯁꯤ ꯍꯥꯏꯅ ꯊꯦꯝꯕꯨꯡꯁꯨ ꯃꯍꯥꯛꯁꯨ ꯂꯥꯏꯒꯤ ꯇꯤꯟꯒꯤ ꯊꯧ ꯃꯌꯥꯝ ꯑꯃ ꯇꯧꯁꯤꯜꯂꯤ꯫ ꯑꯗꯨꯒ ꯂꯣꯏꯁꯤꯜꯂꯕ ꯃꯇꯨꯡꯗ ꯃꯌꯥꯝ ꯑꯁꯤ ꯂꯩꯀꯥꯏꯒꯤ ꯑꯍꯜ ꯂꯃꯟꯁꯤꯡ ꯑꯃꯗꯤ ꯅꯍꯥꯁꯤꯡ ꯑꯁꯤ ꯍꯧ ꯍꯧ ꯇꯧꯔꯒ ꯁꯅꯥꯍꯜꯒꯤ ꯑꯁꯤꯕ ꯍꯛꯆꯥꯡ ꯑꯁꯤ ꯂꯩꯀꯥꯏꯒꯤ ꯃꯥꯡꯐꯝ ꯇꯥꯅ ꯄꯨꯊꯣꯛꯇꯨꯅ ꯄꯣꯠꯂꯣꯏꯈ꯭ꯔꯦ꯫ ꯃꯁꯤꯒꯤ ꯃꯇꯨꯡꯗ ꯃꯥꯏꯕ ꯊꯦꯝꯕꯨꯡꯅꯁꯨ ꯂꯥꯏꯒꯤ ꯇꯤꯟꯒꯤ ꯑꯖꯥ ꯄꯨꯖꯥ ꯇꯧꯔꯕ ꯃꯇꯨꯡꯗ ꯀꯩꯁꯨ ꯊꯣꯏꯗꯣꯛꯄ ꯑꯃꯠꯇꯁꯨ ꯇꯧꯔꯛꯈꯤꯗ꯭ꯔꯦ꯫ ꯌꯨꯝꯊꯪꯅꯕ ꯑꯕꯣꯊꯦꯁꯨ ꯃꯍꯥꯛꯅ ꯎꯈꯤꯕ ꯃꯌꯥꯝꯁꯤꯡ ꯑꯗꯨꯅ ꯃꯔꯝ ꯑꯣꯏꯗꯨꯅ ꯁꯣꯔꯥꯠ ꯃꯐꯝ ꯑꯁꯤ, ꯍꯥꯏꯕꯗꯤ ꯁꯅꯥꯍꯜꯒꯤ ꯃꯌꯨꯝ ꯑꯁꯤ ꯄꯥꯛ ꯄꯥꯛꯅ ꯆꯪꯈꯤꯗ꯭ꯔꯦ꯫ ꯑꯁꯨꯝ ꯇꯧꯗꯅ ꯃꯁꯤꯒꯤ ꯃꯇꯨꯡꯗ ꯀꯩꯁꯨ ꯊꯣꯏꯗꯣꯛꯄ ꯑꯃꯠꯇꯁꯨ ꯇꯧꯈꯤꯗ꯭ꯔꯦ꯫ ꯍꯥꯟꯅꯒꯤ ꯃꯇꯧꯒꯨꯝꯅ ꯃꯈꯣꯏꯁꯨ ꯑꯗꯨꯃꯛ ꯏꯪꯅ ꯆꯤꯛꯅ ꯂꯩꯈ꯭ꯔꯦ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯅꯨꯡꯉꯥꯏꯕꯤꯔꯕꯗꯤ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯐꯔꯦ ꯃꯌꯥꯝ, ꯑꯗꯨꯗꯤ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯋꯥꯔꯤꯗ ꯑꯃꯨꯛ ꯍꯟꯅ ꯊꯦꯡꯅꯔꯁꯤ꯫